ꯖꯒꯠꯅ ꯀꯞꯂꯗꯨꯅ ꯍꯥꯏꯔꯝꯃꯤ, "ꯏꯌꯥꯝꯕꯒꯤ ꯒꯒꯟ ꯍꯧꯖꯤꯛꯇꯤ ꯏꯆꯤꯜ ꯏꯅꯥꯎꯒꯤꯅꯤ ꯍꯥꯏꯕꯗ ꯁꯪꯁꯥꯔ ꯑꯁꯤꯗ ꯀꯅꯥ ꯂꯩꯔꯤꯕꯒꯦ? ꯑꯩꯈꯣꯏꯕꯨ ꯃꯇꯝ ꯆꯨꯞꯄ ꯅꯨꯡꯁꯤꯅ ꯅꯥꯎꯀꯣꯟꯕꯤꯔꯝꯕ ꯑꯩꯈꯣꯏꯒꯤ ꯄꯥꯕꯨꯡꯅ ꯆꯠꯈ꯭ꯔꯕꯗ?" ꯒꯒꯟꯁꯨ ꯀꯞꯂꯗꯨꯅ ꯈꯨꯝꯃꯤ, "ꯌꯥꯝꯕꯨꯡ, ꯑꯩꯈꯣꯏ ꯄꯥꯕꯨꯡꯕꯨ ꯑꯃꯨꯛ ꯍꯟꯅ ꯎꯕ ꯐꯪꯂꯔꯣꯏꯀꯣ? ꯍꯦ ꯅꯣꯡꯗꯝꯕ, ꯏꯃꯥꯁꯨ ꯉꯟꯅ ꯑꯩꯈꯣꯏꯕꯨ ꯊꯥꯗꯣꯛꯂꯝꯃꯦ꯫ ꯍꯧꯖꯤꯛꯁꯨ ꯄꯥꯕꯨꯡꯅ ꯑꯩꯈꯣꯏꯕꯨ ꯊꯥꯗꯣꯛꯇꯨꯅ ꯆꯠꯈ꯭ꯔꯦꯗꯣ꯫" ꯑꯁꯨꯝꯅ ꯃꯆꯤꯟ ꯃꯅꯥꯎ ꯀꯣꯟꯗꯨꯅ ꯍꯤꯛꯅ ꯍꯤꯛꯅ ꯀꯞꯃꯤꯟꯅꯩ꯫ ꯃꯤꯠꯀꯨꯞ ꯈꯔ ꯂꯩꯔꯒ ꯂꯩꯀꯥꯏꯒꯤ ꯃꯤꯁꯤꯡ ꯂꯥꯛꯇꯨꯅ ꯂꯩꯈꯤꯗ꯭ꯔꯕ ꯑꯍꯜꯗꯨꯒꯤ ꯃꯊꯧ ꯃꯉꯝ ꯄꯥꯡꯊꯣꯛꯅꯅꯕ ꯍꯣꯠꯅꯔꯝꯃꯤ꯫ ꯍꯧꯖꯤꯛ ꯂꯥꯟꯊꯣꯛꯆꯔꯤ ꯃꯂꯌꯥꯂꯝꯒꯤ ꯅꯨꯡꯁꯤꯔꯕ ꯐꯨꯡꯒꯥ ꯋꯥꯔꯤ ꯁꯨꯔꯖ ꯑꯊꯣꯛꯄꯝꯒꯤ ꯈꯨꯠꯏꯗ ꯑꯆꯨꯝꯕꯒꯤ ꯃꯍꯩ꯫ ꯔꯥꯝꯄꯨꯔ ꯀꯧꯕ ꯈꯨꯡꯒꯪ ꯑꯃꯗ ꯅꯨꯄꯥ ꯉꯥꯛꯇ ꯃꯆꯤꯜ ꯃꯅꯥꯎ ꯑꯅꯤꯈꯛ ꯂꯩꯔꯝꯃꯤ꯫ ꯖꯒꯠꯅ ꯃꯌꯥꯝꯕꯅꯤ, ꯃꯅꯥꯎ ꯅꯨꯄꯥꯗꯨꯒꯤ ꯃꯃꯤꯡꯅ ꯒꯒꯟ ꯀꯧꯏ꯫ ꯖꯒꯠ ꯍꯥꯏꯔꯤꯕ ꯃꯌꯥꯝꯕꯁꯤ ꯌꯥꯝꯅ ꯀꯥ ꯍꯦꯟꯅ ꯂꯟ ꯊꯨꯝꯗ ꯆꯣꯞꯄ ꯃꯤꯗꯥꯅꯤ꯫ ꯃꯋꯥꯍꯩ ꯃꯆꯤꯟꯕꯥꯜꯗꯤ ꯀꯔꯤ ꯑꯃꯨꯛ ꯍꯥꯏꯒꯅꯤ? ꯁꯦꯡꯗ ꯁꯦꯡꯂꯕ, ꯃꯤꯕꯨ ꯊꯥꯖꯍꯟꯕ ꯉꯝꯕ, ꯙꯔꯃ ꯂꯩꯕ ꯈꯣꯟꯊꯣꯛꯅ ꯀꯅꯥꯃꯠꯇꯅ ꯃꯍꯥꯛꯀꯤ ꯄꯨꯛꯅꯤꯡꯗ ꯂꯩꯔꯤꯕ ꯂꯧꯅꯝ ꯆꯤꯔꯣꯜ ꯈꯪꯕ ꯉꯝꯗꯦ꯫ ꯑꯗꯨꯒ ꯃꯅꯥꯎꯅꯨꯄꯥ ꯒꯒꯟꯒꯤ ꯄꯨꯛꯅꯤꯡ ꯋꯥꯈꯜꯗꯤ ꯑꯁꯨꯛꯀꯤ ꯃꯇꯤꯛ ꯆꯝꯃꯤ, ꯑꯔꯨꯕ ꯂꯥꯏꯖ ꯏꯁꯤꯡꯒ ꯄꯥꯡꯈꯛꯅꯤ꯫ ꯑꯆꯨꯝꯕ, ꯐꯖꯕ, ꯊꯥꯖꯕ ꯍꯥꯏꯕꯗꯨ ꯃꯍꯥꯛꯀꯤ ꯄꯨꯟꯁꯤꯅ ꯈꯨꯗꯝꯅꯤ ꯍꯥꯏꯕ ꯐꯥꯎꯕ ꯍꯥꯏꯃꯟꯕ ꯊꯣꯛꯂꯣꯏ꯫ ꯃꯈꯣꯏ ꯑꯅꯤꯃꯛ ꯃꯃꯥ ꯅꯧꯅ ꯀꯥꯏꯅꯈ꯭ꯔꯕ ꯃꯇꯨꯡ ꯑꯄꯣꯛꯄ ꯃꯄꯥꯕꯨꯡꯅ ꯅꯥꯎꯀꯣꯜꯂꯛꯄꯅꯤ꯫ ꯃꯇꯝꯒꯤ ꯈꯣꯡꯂꯩ ꯃꯇꯨꯡ ꯏꯟꯅ ꯖꯒꯠꯅ ꯈꯨꯡꯒꯪꯒꯤ ꯆꯤꯗꯥꯏꯗ ꯂꯩꯕꯤ ꯒꯤꯠꯃꯂꯥꯒ ꯂꯣꯏꯅꯅ ꯂꯨꯍꯣꯡꯂꯕ ꯃꯇꯨꯡꯗ ꯈꯪꯍꯧꯗꯅ ꯃꯁꯛ ꯈꯪꯗꯕ ꯂꯥꯏꯑꯣꯡ ꯑꯃ ꯅꯥꯔꯛꯇꯨꯅ ꯃꯄꯥꯕꯨꯡ ꯏꯕꯨꯡꯉꯣ ꯏꯁꯣꯔꯒꯤ ꯈꯨꯌꯥꯗ ꯇꯥꯟꯈ꯭ꯔꯦ꯫ ꯂꯩꯈꯤꯗ꯭ꯔꯕ ꯑꯍꯜꯒꯤ ꯃꯊꯧ ꯃꯉꯝ ꯃꯆꯤꯜ ꯃꯅꯥꯎ ꯆꯪꯅ ꯅꯤꯡꯊꯤꯅ ꯄꯥꯡꯊꯣꯛꯂꯕ ꯃꯇꯨꯡꯗ ꯅꯣꯡꯃ ꯅꯤꯅꯤ ꯂꯩꯔꯒ ꯖꯒꯠꯅ ꯒꯒꯟꯕꯨ ꯅꯨꯡꯁꯤꯅ ꯀꯧꯗꯨꯅ ꯍꯥꯏꯔꯝꯃꯤ, "ꯏꯌꯥꯝꯕꯒꯤ ꯏꯕꯨꯡꯉꯣ, ꯏꯌꯥꯝꯕ ꯋꯥ ꯍꯥꯏꯒꯦ꯫ ꯄꯥꯕꯨꯡꯅ ꯃꯇꯝ ꯀꯨꯏꯅ ꯅꯥꯔꯛꯄꯅ ꯃꯔꯝ ꯑꯣꯏꯔꯒ ꯃꯍꯥꯛꯄꯨ ꯂꯥꯌꯦꯡꯅꯕ ꯍꯣꯠꯅꯕꯗ ꯆꯪꯈꯤꯕ ꯁꯦꯟꯐꯝꯗꯣ ꯑꯩꯒꯤ ꯏꯁꯦꯟꯅꯨꯄꯥ ꯅꯟꯗꯨꯗꯒꯤ ꯄꯨꯈꯤꯕꯅꯤ꯫ ꯏꯆꯤꯜ ꯏꯅꯥꯎꯅ ꯂꯥꯏꯔꯕ ꯑꯣꯏꯕꯅ ꯃꯍꯥꯛꯀꯤ ꯆꯥꯎꯔꯕ ꯁꯦꯟꯐꯝꯗꯨ ꯁꯤꯡꯕ ꯉꯝꯕꯒꯤ ꯑꯁꯥꯗꯤ ꯎꯗꯦꯗꯣ꯫ ꯃꯔꯝ ꯑꯁꯤꯅ ꯄꯥꯕꯨꯡꯅ ꯊꯝꯕꯤꯔꯝꯕ ꯂꯧꯐꯝ ꯃꯆꯥꯗꯣ ꯏꯆꯦ ꯅꯨꯄꯥ ꯅꯟꯗꯨꯗ ꯏꯌꯥꯝꯕꯅ ꯄꯤꯊꯣꯛꯈ꯭ꯔꯦ꯫ ꯋꯥꯐꯝ ꯑꯁꯤꯗ ꯏꯅꯥꯎꯅ ꯅꯌꯥꯝꯕꯕꯨ ꯂꯥꯟꯅ ꯂꯧꯒꯅꯨꯀꯣ꯫" ꯒꯒꯟꯅ ꯈꯨꯝꯃꯦ, "ꯌꯥꯝꯕꯨꯡ, ꯌꯥꯝꯕꯨꯡꯅ ꯃꯁꯤ ꯐꯩ ꯍꯥꯏꯅ ꯇꯧꯕꯗꯣ ꯅꯅꯥꯎ ꯑꯩꯍꯥꯛ ꯀꯔꯤꯁꯨ ꯐꯠꯇꯕ ꯈꯟꯖꯗꯦ꯫ ꯌꯥꯝꯕꯨꯡꯗꯤ ꯏꯄꯥ ꯁꯛꯂꯕ ꯏꯌꯥꯝꯕꯅꯤ꯫ ꯅꯅꯥꯎꯅ ꯍꯥꯏꯖꯔꯤꯕꯁꯤꯅꯤ꯫" ꯖꯒꯠꯅ ꯃꯈꯥ ꯇꯥꯔꯛꯂꯝꯃꯦ, "ꯑꯇꯣꯞꯄ ꯋꯥ ꯑꯃꯅ, ꯍꯧꯖꯤꯛ ꯑꯩꯈꯣꯏ ꯑꯅꯤꯒꯤꯅꯤ ꯍꯥꯏꯕꯗ ꯂꯩꯔꯤꯕ ꯌꯨꯝꯁꯤ ꯅꯠꯇꯅ ꯑꯇꯣꯞꯄ ꯄꯥꯝꯕꯩ ꯑꯃꯠꯇ ꯂꯩꯇ꯭ꯔꯦꯗꯣ꯫ ꯃꯔꯝ ꯑꯁꯤꯅ ꯑꯍꯜ ꯂꯃꯟꯅ ꯊꯝꯕꯤꯔꯝꯕ ꯌꯨꯝ ꯏꯪꯈꯣꯜꯁꯦ ꯇꯪꯈꯥꯏ ꯈꯥꯏꯗꯣꯛꯂꯒ ꯑꯩꯅ ꯑꯍꯜꯅꯤ, ꯐꯝꯃꯦꯟ ꯊꯪꯕꯗ, ꯑꯗꯨꯒ ꯅꯍꯥꯛꯅ ꯑꯋꯥꯡꯂꯣꯝ ꯊꯪꯕ ꯁꯔꯨꯛ ꯑꯁꯤꯗ ꯇꯣꯉꯥꯟꯅ ꯂꯩꯕꯅ ꯐꯔꯣꯏꯗ꯭ꯔꯣ?" "ꯌꯥꯝꯕꯨꯡ, ꯌꯨꯝ ꯑꯁꯤꯗꯤ ꯂꯩꯈꯤꯗ꯭ꯔꯕ ꯄꯥꯕꯨꯡꯒꯤ ꯑꯔꯣꯏꯕ ꯁꯣꯔ ꯍꯣꯟꯈꯤꯕꯅꯤ꯫ ꯇꯪꯈꯥꯏ ꯈꯥꯏꯗ꯭ꯔꯕꯁꯨ ꯑꯗꯨꯃꯛ ꯄꯨꯟꯅ ꯂꯩꯃꯤꯟꯅꯕꯗ ꯑꯀꯥꯏꯕ ꯂꯩꯒꯗ꯭ꯔꯥꯅꯦ?" "ꯏꯌꯥꯝꯕꯒꯤ ꯒꯒꯟ, ꯑꯩꯅ ꯍꯥꯏꯅꯤꯡꯂꯤꯕꯗꯤ ꯃꯁꯤꯅꯤ꯫ ꯍꯧꯖꯤꯛꯇꯤ ꯅꯍꯥꯛ ꯌꯨꯝ ꯄꯥꯟꯗ꯭ꯔꯤ꯫ ꯅꯣꯡꯃꯗꯤ ꯑꯇꯣꯞꯄ ꯁꯥꯒꯩꯒꯤ ꯅꯤꯉꯣꯜ ꯑꯃ ꯂꯥꯛꯄ ꯍꯧꯅꯁꯥꯅꯤ꯫ ꯌꯦꯡꯉꯨ, ꯅꯌꯥꯝꯕ ꯑꯩꯁꯨ ꯁꯦꯜ ꯊꯣꯛꯇꯦ꯫ ꯃꯧ ꯑꯅꯤ ꯁꯨꯔꯛꯂꯕ ꯃꯇꯨꯡꯗ ꯅꯨꯡꯁꯤꯅꯅ ꯂꯩꯃꯤꯟꯅꯕ ꯏꯃꯨꯡꯁꯦ ꯃꯥꯂꯦꯝꯒꯤ ꯃꯐꯝ ꯀꯩꯗ ꯂꯩꯇꯦꯗꯣ꯫ ꯃꯔꯝ ꯑꯁꯤꯅ ꯅꯨꯡꯁꯤ ꯆꯥꯟꯅꯔꯤꯉꯩꯗ ꯅꯪꯁꯨ ꯅꯪꯒꯤ ꯊꯣꯛꯄ, ꯑꯩꯁꯨ ꯑꯩꯒꯤ ꯊꯣꯛꯄ ꯍꯤꯡꯅꯅꯕ ꯍꯣꯠꯅꯍꯧꯕ ꯍꯥꯏꯕꯁꯤꯅ ꯇꯨꯡ ꯀꯣꯏꯅ ꯅꯨꯡꯁꯤꯅꯕ ꯑꯣꯏꯒꯗꯧꯔꯤꯕꯅꯤꯅꯦ꯫" ꯃꯌꯥꯝꯕꯒꯤ ꯋꯥꯐꯝꯗ ꯒꯒꯟ ꯊꯃꯣꯏ ꯃꯆꯦꯠ ꯇꯥꯈ꯭ꯔꯦ꯫ ꯑꯗꯨꯕꯨ ꯑꯋꯥꯕ ꯑꯃꯠꯇ ꯎꯠꯇꯅ, "ꯍꯣꯏ, ꯌꯥꯝꯕꯨꯡꯅ ꯑꯍꯜꯅꯤ, ꯌꯥꯝꯕꯨꯡꯒꯤ ꯋꯥꯐꯝꯗ ꯅꯅꯥꯎ ꯑꯌꯦꯠꯄ ꯂꯩꯖꯔꯣꯏ" ꯍꯥꯏꯔꯝꯃꯤ꯫ ꯑꯃꯁꯨꯡ ꯃꯆꯤꯟ ꯃꯅꯥꯎ ꯇꯣꯉꯥꯟ ꯇꯣꯉꯥꯟ ꯆꯥꯅꯕꯒꯤ ꯋꯥꯔꯦꯞꯇꯨ ꯂꯧꯅꯔꯝꯃꯤ꯫ ꯒꯒꯟ ꯊꯣꯛꯈ꯭ꯔꯕ ꯃꯇꯨꯡꯗ ꯒꯤꯠꯃꯥꯂꯥꯅ ꯍꯥꯏꯔꯝꯃꯤ, "ꯅꯨꯄꯥ, ꯑꯩꯁꯨ ꯉꯁꯥꯏꯗꯒꯤ ꯅꯆꯤꯟ ꯅꯅꯥꯎꯒꯤ ꯋꯥꯔꯤ ꯄꯨꯝꯅꯃꯛ ꯇꯥꯖꯍꯧꯏ꯫ ꯑꯗꯣꯝꯅ ꯀꯔꯤꯒꯤꯗꯃꯛ ꯏꯅꯥꯎꯅꯨꯄꯥꯗ ꯑꯣꯏꯗ ꯄꯥꯗꯕ ꯀꯌꯥ ꯇꯥꯛꯄꯤꯔꯤꯕ ꯀꯔꯤꯒꯤꯅꯣ? ꯏꯀꯨ ꯏꯕꯨꯡꯉꯣꯒꯤ ꯑꯅꯥꯕ ꯂꯥꯌꯦꯡꯕꯗ ꯆꯪꯈꯤꯕ ꯁꯦꯜꯐꯝꯁꯤꯡꯗꯤ ꯑꯩꯒꯤ ꯏꯄ꯭ꯋꯥ ꯅꯨꯄꯥ ꯅꯟꯗꯨꯅ ꯃꯇꯦꯡ ꯄꯥꯡꯕꯤꯔꯛꯈꯤꯕꯅꯤ꯫ ꯃꯁꯤꯕꯨ ꯃꯈꯣꯏ ꯌꯥꯝꯕꯨꯡꯅ ꯂꯧꯐꯝꯒ ꯑꯣꯟꯅꯔꯦ ꯍꯥꯏꯔꯤꯕꯁꯤꯕꯨ ꯏꯀꯥꯏꯕꯤꯗꯕ꯭ꯔꯣ? ꯅꯁꯦ ꯅꯨꯄꯥꯅ ꯇꯥꯔꯒ ꯀꯔꯤ ꯈꯟꯈꯤꯅꯤ?" ꯖꯒꯠꯅ ꯍꯥꯏꯔꯝꯃꯤ, "ꯄꯪꯈ꯭ꯔꯦꯗꯀꯣ, ꯒꯤꯠꯃꯥꯂꯥ꯫ ꯏꯅꯥꯎꯅꯨꯄꯥꯁꯦ ꯑꯩꯅ ꯂꯦꯝꯅ ꯊꯥꯛꯇꯨꯅ ꯂꯩꯕꯒꯤ ꯋꯥꯍꯟꯊꯣꯛꯄꯨ ꯀꯔꯤꯅꯣ? ꯄꯥꯝꯕꯩ ꯑꯃ ꯁꯤꯖꯤꯟꯅꯗꯨꯅ ꯂꯧꯁꯤ ꯂꯧꯁꯤꯟꯍꯧꯗ꯭ꯔꯕꯗꯤ ꯃꯍꯥꯛꯇꯤ ꯁꯨꯅꯤꯡꯗꯕꯒꯤ ꯂꯥꯏꯑꯣꯡ ꯅꯥꯔꯛꯄ ꯍꯥꯏꯕꯁꯦ ꯃꯁꯥꯅ ꯇꯥꯕꯅꯤꯅꯦ꯫ ꯂꯧꯗ ꯅꯠꯇꯦ, ꯏꯪꯈꯣꯜ ꯑꯁꯤꯁꯨ ꯑꯩꯒꯤ ꯑꯣꯏꯒꯅꯤ꯫ ꯏꯆꯤꯜ ꯏꯅꯥꯎ ꯍꯥꯏꯕꯁꯦ ꯅꯣꯡꯃꯗꯤ ꯁꯥꯒꯩ ꯑꯣꯏꯔꯛꯀꯗꯧꯔꯤꯕꯅꯤ꯫ ꯃꯆꯤꯟ ꯃꯅꯥꯎ ꯅꯨꯡꯁꯤꯅꯕ ꯀꯥꯏꯗꯨꯗꯤ ꯂꯤꯂꯥ ꯗ꯭ꯔꯃꯥꯗ ꯄꯪꯇꯧ ꯇꯧꯕꯅꯤ꯫ ꯄꯨꯟꯁꯤꯗꯗꯤ ꯈꯛ ꯑꯣꯏꯕ ꯌꯥꯔꯣꯏꯅꯦ꯫ ꯑꯗꯨꯒ ꯑꯃꯅ, ꯑꯩꯅ ꯇꯧꯕ ꯊꯕꯛꯇ ꯅꯍꯥꯛ ꯑꯆꯨꯝ ꯑꯔꯥꯟ ꯕꯤꯆꯥꯔ ꯇꯧꯔꯛꯀꯅꯨ꯫" ꯒꯤꯠꯃꯂꯥꯁꯨ ꯍꯟꯕ ꯂꯩꯇꯦ ꯈꯨꯝꯂꯛꯂꯝꯃꯤ꯫ "ꯃꯈꯣꯏ ꯌꯥꯝꯕꯨꯡꯒꯤ ꯊꯃꯣꯏꯁꯤꯗꯤ ꯑꯣꯟꯊꯣꯛꯅ ꯅꯨꯡꯁꯤ ꯍꯩꯇꯦꯗꯀꯣ꯫ ꯃꯌꯨꯝꯁꯨ ꯄꯥꯟꯖꯗ꯭ꯔꯤꯕ ꯏꯅꯥꯎꯅꯨꯄꯥ ꯑꯁꯤꯕꯨ ꯇꯣꯉꯥꯟꯅ ꯄꯤꯖꯕꯗꯣ ꯑꯩ ꯌꯦꯡꯕꯒ ꯉꯝꯖꯔꯣꯏ꯫ ꯑꯩ ꯏꯄꯥꯝꯗ ꯊꯤꯟꯕꯤꯔꯣ꯫ ꯑꯩ ꯂꯩꯖꯅꯤꯡꯗ꯭ꯔꯦ ꯅꯈꯣꯏꯒꯤ ꯌꯨꯝ ꯁꯦꯒꯥꯏꯕꯁꯤꯗ꯫" ꯑꯁꯨꯝꯅ ꯃꯇꯩ ꯃꯅꯥꯎ ꯂꯥꯎꯅꯗꯨꯅ ꯈꯠꯅ ꯆꯩꯅꯕ ꯊꯣꯛꯂꯝꯃꯤ꯫ ꯒꯤꯠꯃꯂꯥ ꯇꯁꯦꯡꯅ ꯙꯔꯃ ꯂꯩꯕꯤ, ꯃꯕꯨꯛ ꯃꯄꯥꯎ ꯐꯕꯤ, ꯏꯅꯥꯛ ꯀꯩꯔꯥꯛ ꯈꯨꯟꯕ ꯏꯃꯨꯡꯒꯤ ꯅꯤꯉꯣꯜꯅꯤ꯫ ꯃꯍꯥꯛꯅ ꯃꯅꯥꯎꯅꯨꯄꯥ ꯒꯒꯟꯒꯤ ꯏꯪ ꯇꯞꯆꯕ, ꯑꯆꯨꯝꯕ ꯆꯠꯄ ꯑꯃꯗꯤ ꯑꯍꯜ ꯂꯃꯟꯗ ꯃꯀꯣꯛ ꯅꯣꯟꯅ ꯆꯠꯆꯕꯗꯨ ꯎꯔꯨꯕꯗ ꯅꯨꯡꯁꯤꯗꯕ ꯉꯝꯗꯦ꯫ ꯑꯁꯨꯛꯀꯤ ꯃꯇꯤꯛ ꯂꯨꯅ ꯇꯧꯖꯕꯅꯤ꯫ ꯑꯗꯨꯕꯨ ꯖꯒꯠꯀꯤ ꯂꯧꯅꯝ ꯂꯥꯡ ꯑꯗꯨꯅ ꯃꯆꯤꯟ ꯃꯅꯥꯎ ꯈꯥꯏꯕꯣꯛ ꯇꯥꯅ ꯁꯦꯠꯅꯔꯕꯗ ꯒꯤꯠꯃꯂꯥꯒꯤ ꯊꯃꯣꯏ ꯀꯥꯏꯈ꯭ꯔꯦ꯫ ꯃꯇꯝꯒꯤ ꯃꯇꯨꯡ ꯏꯟꯅ ꯒꯒꯟ ꯇꯣꯉꯥꯟ ꯆꯥꯔꯕ ꯃꯇꯨꯡ ꯅꯥꯏꯇꯣꯝ ꯍꯤꯡꯅꯅꯕ ꯍꯣꯠꯅꯕꯗ ꯑꯋꯥꯕ ꯑꯣꯏꯔꯛꯈꯤ꯫ ꯐꯠꯇ꯭ꯔꯕ ꯃꯌꯥꯝꯕꯅ ꯂꯧꯅꯝ ꯇꯧꯗꯨꯅ ꯃꯔꯧ ꯃꯁꯤꯡ ꯃꯨꯟꯈ꯭ꯔꯕꯗ ꯃꯉꯣꯟꯗꯗꯤ ꯑꯋꯥꯠꯄꯇꯅ ꯃꯁꯔꯨꯛ ꯑꯣꯏꯔꯛꯂꯝꯃꯤ꯫ ꯃꯇꯩꯃ ꯒꯤꯠꯃꯂꯥꯅꯁꯨ ꯃꯌꯥꯝꯕ ꯎꯗ꯭ꯔꯤꯉꯩꯗ ꯃꯍꯥꯛꯀꯤ ꯃꯇꯦꯡ ꯀꯌꯥ ꯄꯥꯡꯕꯤꯔꯝꯃꯤ꯫ ꯑꯗꯨꯕꯨ ꯃꯗꯨꯅ ꯑꯣꯏꯕ ꯌꯥꯕ ꯅꯠꯇꯦ꯫ ꯃꯇꯣꯝꯇ ꯈꯜꯂꯤ, "ꯑꯩꯅ ꯍꯤꯡꯂꯤꯕ ꯄꯨꯟꯁꯤ ꯑꯁꯤꯕꯨ ꯄꯨꯟꯁꯤ ꯀꯧꯕ꯭ꯔꯥ? ꯑꯁꯨꯝꯅ ꯈꯔ ꯆꯥ, ꯈꯔ ꯍꯦꯟ ꯇꯧꯗꯨꯅ ꯍꯤꯡꯕꯁꯤꯅ ꯃꯤ ꯑꯣꯏꯕ ꯍꯧꯅꯗꯦ꯫ ꯑꯗꯨꯅ ꯑꯩ ꯈꯨꯡꯒꯪꯁꯤ ꯊꯥꯗꯣꯛꯂꯒ ꯂꯪꯐꯩ ꯆꯠꯂꯒ ꯑꯩꯒꯤ ꯂꯥꯏꯕꯛ ꯌꯦꯡꯂꯨꯕꯅ ꯐꯔꯅꯤ꯫" ꯑꯁꯨꯝꯅ ꯃꯇꯣꯝꯇ ꯋꯥꯔꯦꯞ ꯂꯧꯖꯗꯨꯅ ꯃꯌꯥꯝꯕꯒꯤ ꯃꯐꯝꯗ ꯍꯥꯏꯔꯝꯃꯤ, "ꯌꯥꯝꯕꯨꯡ, ꯉꯁꯤꯗꯤ ꯅꯅꯥꯎ ꯑꯩꯍꯥꯛ ꯌꯨꯝ ꯊꯥꯗꯣꯛꯂꯒ ꯂꯪꯐꯩ ꯆꯠꯂꯒꯦ ꯍꯥꯏꯅ ꯊꯃꯣꯏꯗ ꯈꯜꯂꯦ꯫ ꯏꯇꯣꯝꯇ ꯍꯤꯡꯕꯁꯤ ꯑꯋꯥꯕꯒꯤ ꯃꯁꯛꯅꯤ꯫ ꯃꯔꯝ ꯑꯁꯤꯅ ꯑꯩꯅ ꯆꯠꯈ꯭ꯔꯕ ꯃꯇꯨꯡꯗ ꯑꯩꯒꯤ ꯌꯨꯝꯁꯤ ꯌꯥꯝꯕꯨꯡꯅ ꯅꯅꯥꯎꯅꯤ ꯈꯟꯅ ꯌꯦꯡꯁꯤꯟꯕꯤꯔꯝꯃꯨ꯫" ꯒꯒꯟꯒꯤ ꯋꯥꯐꯝ ꯇꯥꯔꯒ ꯖꯒꯠ ꯃꯊꯃꯣꯏꯗ ꯈꯟꯖꯔꯝꯃꯤ꯫ ꯃꯇꯝ ꯆꯨꯞꯄ ꯃꯁꯤꯗ ꯊꯣꯛꯅꯅꯕ ꯃꯍꯥꯛꯅ ꯁꯤꯜꯂꯤꯕꯅꯤ, ꯑꯗꯨꯕꯨ ꯁꯦꯝꯗꯣꯛꯂꯒ ꯅꯨꯡꯁꯤꯕ ꯁꯥꯗꯨꯅ ꯍꯥꯏꯔꯝꯃꯤ, "ꯏꯌꯥꯝꯕꯒꯤ ꯒꯒꯟ, ꯀꯔꯤꯅꯣ ꯅꯍꯥꯛꯅ ꯍꯥꯏꯔꯤꯕꯁꯤꯕꯣ? ꯏꯅꯥꯎꯕꯨ ꯎꯗꯅ ꯅꯌꯥꯝꯕ ꯀꯔꯝꯅ ꯂꯩꯌꯨ ꯍꯥꯏꯕꯅꯣ?" ꯒꯒꯟꯅ ꯈꯨꯝꯃꯤ, "ꯌꯥꯝꯕꯨꯡ, ꯑꯩꯅ ꯁꯦꯜ ꯇꯥꯟꯗꯨꯅ ꯃꯇꯤꯛ ꯆꯥꯕ ꯃꯤ ꯑꯃ ꯑꯣꯏꯔꯕ ꯃꯇꯨꯡꯗ ꯌꯥꯝꯕꯨꯡꯒꯤ ꯅꯥꯛꯇ ꯁꯣꯏꯗꯅ ꯂꯥꯛꯆꯒꯦ꯫" "ꯒꯒꯟ, ꯅꯍꯥꯛ ꯁꯣꯏꯗꯅꯗꯤ ꯂꯥꯛꯀꯅꯤꯀꯣ? ꯑꯗꯨ ꯑꯣꯏꯔꯕꯗꯤ ꯅꯌꯥꯝꯕ ꯋꯥ ꯍꯥꯏꯒꯦ꯫ ꯅꯍꯥꯛ ꯅꯍꯥꯛꯀꯤ ꯌꯨꯝꯐꯝꯁꯦ ꯅꯌꯥꯝꯕꯗ ꯌꯣꯟꯊꯣꯛꯂꯝꯂꯣ꯫ ꯃꯗꯨꯅ ꯏꯅꯥꯎꯒꯤ ꯂꯂꯣꯟꯁꯦꯜ ꯑꯣꯏꯕꯗ ꯀꯥꯟꯅꯒꯅꯤ ꯍꯥꯏꯅ ꯈꯜꯂꯤ꯫ ꯃꯤꯔꯝꯗ ꯆꯠꯄ ꯍꯥꯏꯕꯁꯦ ꯁꯦꯜꯒꯤ ꯃꯊꯧ ꯌꯥꯝꯅ ꯂꯥꯛꯀꯅꯤꯅꯦ꯫" "ꯌꯥꯔꯅꯤ ꯌꯥꯝꯕꯨꯡ, ꯑꯩꯒꯤ ꯌꯨꯝꯐꯝꯁꯦ ꯌꯥꯝꯕꯨꯡꯅ ꯌꯦꯡꯁꯤꯟꯕꯤꯅꯕ ꯍꯥꯏꯖꯔꯤꯕꯗꯨꯅꯤ꯫ ꯑꯩꯍꯥꯛ ꯌꯥꯝꯕꯨꯡꯗꯒꯤ ꯌꯥꯏꯐ ꯊꯧꯅꯤ ꯅꯠꯇꯕ ꯑꯇꯩ ꯑꯇꯣꯞꯄ ꯑꯄꯥꯝꯕ ꯂꯩꯖꯗꯦ꯫" ꯃꯆꯤꯟ ꯃꯅꯥꯎ ꯋꯥꯔꯤ ꯋꯥꯇꯥꯏ ꯀꯌꯥ ꯁꯥꯟꯅꯔꯕ ꯃꯇꯨꯡꯗ ꯀꯥꯏꯅ ꯌꯥꯊꯪ ꯂꯧꯅꯔꯝꯃꯤ꯫ ꯒꯒꯟꯅ ꯆꯠꯂꯝꯗꯥꯏ ꯈꯣꯡ ꯊꯥꯡꯗꯣꯔꯛꯄ ꯃꯤꯀꯨꯞꯇ ꯒꯤꯠꯃꯥꯂꯥ ꯀꯞꯂꯗꯨꯅ ꯍꯥꯏꯔꯛꯈꯤ, "ꯏꯇꯩꯃꯒꯤ ꯒꯒꯟ, ꯅꯍꯥꯛ ꯅꯀꯣꯛ ꯐꯥꯎꯕ ꯆꯤꯛꯀꯅꯨꯀꯣ꯫ ꯄꯥꯝꯕꯩ ꯂꯩꯖꯗ꯭ꯔꯕꯤ ꯅꯇꯩꯃꯅ ꯍꯥꯏꯅꯤꯡꯕꯗꯤ, ꯑꯆꯨꯝꯕ ꯍꯥꯏꯕꯁꯤꯅ ꯏꯅꯥꯎꯒꯤ ꯂꯦꯡꯗꯕ ꯄꯥꯟꯗꯝ ꯑꯣꯏꯌꯨꯀꯣ꯫ ꯅꯣꯡꯃꯗꯤ ꯏꯅꯥꯎꯅ ꯃꯥꯏ ꯄꯥꯛꯇꯨꯅ ꯑꯔꯥꯟꯕ ꯇꯧꯕ ꯃꯤꯁꯤꯡ ꯅꯈꯣꯡꯗ ꯇꯨꯕ ꯑꯣꯏꯁꯅꯨ꯫" ꯃꯁꯤ ꯍꯥꯏꯗꯨꯅ ꯃꯅꯥꯎ ꯅꯨꯄꯥꯒꯤ ꯃꯀꯣꯛꯇ ꯅꯥꯟꯕꯤꯔꯝꯂꯒ ꯏꯃꯨꯡꯗ ꯆꯦꯟꯁꯤꯟꯗꯨꯅ ꯀꯞꯆꯔꯝꯃꯤ꯫ ꯒꯤꯠꯃꯥꯂꯥꯒꯤ ꯃꯔꯧ ꯂꯩꯕ ꯋꯥꯍꯩꯗ ꯖꯒꯠ ꯍꯥꯏꯐꯦꯠ ꯃꯃꯥꯏ ꯉꯥꯡꯍꯧꯔꯝꯃꯤ꯫ ꯒꯒꯟ ꯃꯈꯨꯠꯇ ꯁꯦꯜ ꯑꯃꯠꯇ ꯌꯥꯎꯗꯦ, ꯆꯥꯅꯕ ꯆꯦꯡꯄꯥꯛ ꯑꯃꯁꯨꯡ ꯃꯐꯤ ꯃꯔꯣꯜ ꯈꯔ ꯅꯠꯇꯅ꯫ ꯃꯍꯥꯛ ꯀꯨꯏꯅ ꯁꯥꯡꯅ ꯂꯦꯞꯇꯅ ꯑꯁꯨꯝ ꯆꯠꯂꯝꯃꯤ꯫ ꯂꯩꯀꯥꯏ ꯀꯌꯥ, ꯈꯨꯡꯒꯪ ꯀꯌꯥ ꯇꯨꯡꯑꯣꯏꯅꯔꯛꯂꯕ ꯃꯇꯨꯡꯗ ꯐꯖꯈ꯭ꯔꯕ ꯆꯤꯡꯌꯥꯒꯤ ꯊꯦꯜ ꯑꯃ ꯌꯧꯔꯛꯂꯝꯃꯤ꯫ ꯆꯤꯡꯈꯣꯡ ꯃꯅꯥꯛꯇ ꯇꯔꯨ ꯇꯔꯨꯕ ꯇꯨꯔꯦꯜ ꯃꯆꯥ ꯑꯃꯁꯨ ꯏꯁꯤꯡ ꯆꯦꯟꯊꯕ ꯊꯦꯡꯅꯔꯝꯃꯤ꯫ ꯃꯍꯥꯛꯅ ꯇꯨꯔꯦꯜ ꯑꯗꯨꯗ ꯀꯨꯝꯊꯗꯨꯅ ꯏꯔꯨ ꯃꯥꯏꯊꯗꯨꯅ ꯑꯆꯧꯕ ꯎꯖꯥꯎ ꯑꯃꯒꯤ ꯃꯈꯣꯡꯗ ꯃꯌꯨꯝꯗꯒꯤ ꯄꯨꯔꯛꯄ ꯆꯦꯡꯄꯥꯛ ꯈꯔꯗꯨ ꯆꯥꯔꯝꯃꯤ ꯑꯃꯁꯨꯡ ꯑꯍꯤꯡ ꯂꯦꯟꯅꯅꯕ ꯁꯦꯝ ꯁꯥꯔꯝꯃꯤ꯫ ꯃꯍꯥꯛ ꯀꯌꯥꯝ ꯀꯨꯏꯅ ꯇꯨꯝꯊꯈꯤꯕꯅꯣ ꯍꯥꯏꯕ ꯈꯪꯍꯧꯗ꯭ꯔꯕꯁꯨ, ꯁꯒꯣꯜ ꯑꯃꯅ ꯍꯧꯅ ꯈꯣꯡꯕꯒꯤ ꯈꯣꯟꯖꯦꯜꯅ ꯇꯨꯝꯕ ꯀꯥꯏꯔꯝꯃꯤ꯫ ꯃꯤꯠꯀꯨꯞ ꯑꯗꯨꯗ ꯃꯍꯥꯛꯅ ꯈꯜꯂꯤ, "ꯈꯣꯡꯂꯤꯕ ꯁꯒꯣꯜꯒꯤ ꯈꯣꯟꯖꯦꯜ ꯑꯁꯤꯗꯤ ꯑꯋꯥꯕ ꯑꯃꯒꯤ ꯈꯣꯟꯖꯦꯜꯒꯨꯝ ꯇꯥꯔꯤ꯫ ꯑꯃꯨꯛꯇꯕꯨ ꯍꯧꯒꯠꯂꯒ ꯌꯦꯡꯂꯨꯒꯦꯗ꯫" ꯑꯁꯤ ꯈꯜꯂꯗꯨꯅ ꯀꯣꯏꯆꯠ ꯆꯠꯂꯒ ꯌꯦꯡꯂꯨꯕ ꯀꯥꯟꯗꯗꯤ, ꯃꯁꯥ ꯃꯎ ꯅꯤꯡꯊꯤꯅ ꯐꯤꯖꯦꯠ ꯂꯩꯇꯦꯡ ꯇꯧꯕ ꯑꯍꯜ ꯑꯣꯏꯔꯕ ꯅꯨꯄꯥ ꯑꯃꯒꯤ ꯃꯁꯥꯒꯤ ꯁꯒꯣꯜ ꯒꯥꯔꯤ ꯀꯣꯝ ꯑꯃꯗ ꯄꯨꯊꯗꯨꯅ ꯍꯧꯒꯠꯄ ꯉꯝꯗꯅ ꯂꯩꯕ ꯊꯦꯡꯅꯔꯝꯃꯤ꯫ ꯃꯗꯨ ꯎꯔꯨꯕꯗ ꯒꯒꯟ ꯆꯦꯟꯁꯤꯜꯂꯝꯃꯤ꯫ ꯁꯒꯣꯜ ꯒꯥꯔꯤ ꯃꯈꯣꯡ ꯄꯨꯊꯕꯗꯨ ꯆꯤꯡꯈꯠꯄꯗ ꯃꯇꯦꯡ ꯄꯥꯡꯗꯨꯅ ꯎꯆꯤꯟ ꯅꯥꯆꯤꯟꯅ ꯒꯥꯔꯤ ꯑꯗꯨ ꯀꯣꯝꯗꯒꯤ ꯀꯥꯈꯠꯄ ꯉꯝꯖꯔꯝꯃꯤ꯫ ꯑꯍꯜ ꯑꯗꯨꯅ ꯍꯥꯏꯔꯛꯂꯝꯃꯤ, "ꯏꯆꯥ ꯏꯕꯨꯡꯉꯣ, ꯏꯆꯥꯕꯨ ꯀꯅꯥꯅꯣ? ꯏꯆꯥ ꯂꯥꯛꯂꯝꯗ꯭ꯔꯕ ꯉꯁꯤ ꯄꯥꯕꯨꯡꯁꯦ ꯀꯔꯤ ꯑꯣꯏꯔꯝꯅꯤ? ꯅꯍꯥꯛꯇꯤ ꯅꯁꯥ ꯅꯎ ꯌꯥꯝꯅ ꯀꯜꯂꯤ꯫ ꯅꯍꯥꯛꯀꯤ ꯂꯃꯟ ꯇꯣꯜꯂꯕꯅꯤ꯫" ꯒꯒꯟꯅ ꯅꯣꯂꯨꯛꯅ ꯈꯨꯝꯃꯤ, "ꯄꯥꯕꯨꯡ, ꯑꯩꯍꯥꯛ ꯒꯒꯟ ꯀꯧꯖꯩ꯫ ꯔꯥꯝꯄꯨꯔ ꯈꯨꯡꯒꯪꯗꯒꯤꯅꯤ꯫ ꯁꯨꯐꯝ ꯅꯣꯝꯐꯝ ꯂꯩꯇꯕꯗꯒꯤ ꯊꯕꯛ ꯊꯤꯕ ꯊꯣꯛꯆꯔꯛꯄꯅꯤ꯫" "ꯑꯣ, ꯊꯕꯛ ꯊꯤꯕꯅꯤ ꯍꯥꯏꯕ? ꯑꯗꯨ ꯑꯣꯏꯔꯕꯗꯤ ꯑꯩꯒꯤ ꯌꯨꯝꯗ ꯆꯠꯁꯤ꯫ ꯑꯩꯒꯤ ꯌꯥꯝꯂꯕ ꯁꯟꯕꯤ ꯁꯟꯅꯥꯎ ꯃꯌꯥꯝ ꯂꯩ꯫ ꯃꯗꯨ ꯏꯕꯨꯡꯉꯣꯅ ꯍꯣꯠꯅꯕꯤꯌꯨ꯫ ꯑꯩꯁꯦ ꯃꯤꯌꯥꯝꯅ ꯁꯛꯈꯪꯂꯕ ꯃꯈꯟ ꯙꯅꯤꯔꯥꯝ ꯍꯥꯏꯕ ꯃꯤꯁꯛꯇꯨꯅꯤ꯫ ꯅꯍꯥꯛ ꯊꯦꯡꯅꯕ ꯌꯥꯝꯅ ꯐꯔꯦ꯫ ꯑꯩꯒꯤ ꯌꯨꯝꯗ ꯍꯧꯖꯤꯛꯃꯛ ꯆꯠꯂꯁꯤꯗꯅ꯫" ꯑꯁꯨꯝꯅ ꯒꯒꯟꯕꯨ ꯑꯍꯜ ꯑꯗꯨꯅ ꯅꯨꯡꯁꯤꯕꯤꯗꯨꯅ ꯃꯈꯣꯏꯒꯤ ꯁꯤꯇꯥꯄꯨꯔ ꯈꯨꯡꯒꯪ ꯇꯥꯟꯅ ꯄꯨꯔꯛꯂꯝꯃꯤ꯫ ꯙꯅꯤꯔꯥꯝꯅ ꯃꯌꯨꯝ ꯍꯦꯛ ꯌꯧꯕꯒ ꯍꯥꯏꯔꯝꯃꯤ, "ꯃꯗꯨꯗꯤ ꯑꯩꯒꯤ ꯏꯅꯥꯏ ꯍꯔꯤꯌꯥ ꯀꯧꯕ ꯑꯃ ꯂꯩ꯫ ꯅꯍꯥꯛꯀ ꯁꯛꯈꯪ ꯃꯥꯏꯈꯪꯅꯧ, ꯅꯍꯥꯛꯀꯤ ꯂꯩꯅꯅꯕ ꯌꯨꯝ ꯑꯃꯗꯤ ꯇꯧꯒꯗꯕ ꯊꯕꯛꯁꯤꯡ ꯃꯍꯥꯛꯅ ꯇꯥꯛꯂꯒꯅꯤ" ꯍꯥꯏꯔꯝꯃꯤ꯫ ꯇꯁꯦꯡꯅ ꯙꯅꯤꯔꯥꯝ ꯁꯦꯟꯖꯥꯎ ꯄꯥꯏꯕ ꯑꯃꯗꯤ ꯃꯤꯅꯨꯡꯁꯤ ꯊꯧꯖꯥꯜ ꯂꯩꯕ ꯃꯤꯗꯥꯅꯤ꯫ ꯃꯍꯥꯛꯅ ꯒꯒꯟꯕꯨ ꯍꯔꯤꯌꯥꯒ ꯁꯛ ꯈꯪꯅꯍꯜꯂꯝꯃꯤ꯫ ꯑꯗꯨꯒ ꯒꯒꯟꯒꯤ ꯂꯩꯐꯝ ꯑꯣꯏꯅ ꯃꯐꯝꯗꯨꯗꯒꯤ ꯈꯔ ꯂꯥꯞꯅ ꯃꯍꯥꯛꯀꯤ ꯂꯧꯐꯝ ꯃꯌꯥꯗ ꯂꯩꯕ ꯑꯇꯣꯞꯄ ꯌꯨꯝ ꯑꯃꯗ ꯂꯩꯅꯅꯕ ꯁꯦꯝꯕꯤꯔꯝꯃꯤ꯫ ꯃꯁꯤꯁꯨ ꯆꯥꯡꯌꯦꯡ ꯑꯃꯅꯤ꯫ ꯅꯧꯅ ꯁꯛꯈꯪꯗ꯭ꯔꯤꯕ ꯃꯤꯑꯣꯏ ꯑꯃꯕꯨ ꯍꯦꯛꯇ ꯅꯛꯅ ꯂꯩꯃꯤꯟꯅꯕ ꯑꯔꯥꯏꯕ ꯅꯠꯇꯦ ꯍꯥꯏꯕꯁꯤ ꯋꯥꯈꯜ ꯂꯩꯕ ꯑꯍꯜꯗꯨꯅ ꯈꯪꯂꯝꯃꯤ꯫ ꯍꯥꯏꯔꯤꯕ ꯑꯍꯜ ꯑꯗꯨꯒꯤ ꯌꯥꯝꯂꯕ ꯁꯟꯁꯤꯡꯅ ꯂꯩꯔꯤꯕ ꯃꯐꯝꯗ ꯒꯒꯟꯕꯨ ꯄꯨꯗꯨꯅ ꯍꯥꯏꯔꯝꯃꯤ, "ꯒꯒꯟ, ꯅꯍꯥꯛꯅ ꯅꯨꯃꯤꯠ ꯈꯨꯗꯤꯡ ꯂꯩꯔꯤꯕ ꯁꯟꯁꯤꯡ ꯑꯁꯤꯒꯤ ꯆꯔꯨ ꯄꯤꯖꯕ, ꯏꯁꯤꯡ ꯄꯤꯊꯛꯄ, ꯑꯗꯨꯒ ꯂꯣꯏꯅꯅ ꯁꯟꯊꯤ ꯁꯟꯌꯨꯡ ꯁꯦꯡꯗꯣꯛꯄꯒꯤ ꯊꯕꯛ ꯇꯧꯒꯗꯕꯅꯤ꯫ ꯁꯪꯒꯣꯝ ꯊꯣꯛꯄꯤ ꯁꯟꯕꯤꯁꯤꯡ ꯑꯁꯤꯗꯒꯤ ꯁꯪꯒꯣꯝ ꯁꯨꯝꯗꯨꯅ ꯌꯨꯝꯕꯨꯒꯤ ꯃꯅꯥꯛꯇ ꯌꯧꯍꯟꯒꯗꯕꯅꯤ꯫ ꯑꯌꯨꯛ ꯑꯃꯗꯤ ꯅꯨꯃꯤꯗꯥꯡꯗ ꯑꯩꯈꯣꯏ ꯌꯨꯝꯕꯨ ꯑꯍꯜꯒ ꯂꯣꯏꯅꯅ ꯆꯥꯛ ꯄꯨꯟꯅ ꯆꯥꯃꯤꯟꯅꯒꯗꯕꯅꯤꯀꯣ꯫" ꯍꯔꯤꯌꯥꯅ ꯍꯥꯏꯔꯤꯕꯗꯨ ꯒꯒꯟꯅꯁꯨ ꯄꯥꯡꯊꯣꯛꯀꯅꯤ ꯍꯥꯏꯔꯝꯃꯤ꯫ ꯍꯔꯤꯌꯥ ꯍꯥꯏꯔꯤꯕ ꯙꯅꯤꯔꯥꯝꯒꯤ ꯃꯅꯥꯏꯁꯤ ꯃꯆꯤꯟ ꯃꯈꯥ ꯌꯥꯝꯅ ꯐꯔꯝꯃꯤ꯫ ꯑꯗꯨꯕꯨ ꯄꯨꯛꯆꯦꯜꯗꯤ ꯀꯌꯥ ꯁꯦꯡꯗꯕ ꯃꯤꯗꯥꯅꯤ꯫ ꯊꯥꯕꯨꯝ ꯈꯔ ꯍꯧꯈ꯭ꯔꯦ꯫ ꯒꯒꯟꯅ ꯄꯨꯛꯆꯦꯜ ꯁꯦꯡꯅ ꯁꯨ ꯅꯣꯝꯕ ꯎꯔꯒ ꯙꯅꯤꯔꯥꯝ ꯌꯥꯝꯅ ꯄꯦꯟꯖꯔꯝꯃꯤ꯫ ꯊꯃꯣꯏꯗ ꯒꯒꯟꯕꯨ ꯑꯁꯨꯝ ꯑꯁꯨꯝ ꯅꯨꯡꯁꯤꯕ ꯍꯦꯜꯂꯛꯂꯝꯃꯤ꯫ ꯒꯒꯟꯕꯨ ꯃꯍꯥꯛꯅ ꯑꯍꯥꯟꯕꯗꯗꯤ ꯊꯥꯒꯤ ꯈꯨꯠꯁꯨꯃꯜ ꯆꯥꯟꯗꯤ 50 ꯄꯤꯔꯝꯕꯗꯨ ꯒꯒꯟꯒꯤ ꯄꯨꯛꯆꯦꯜ ꯁꯦꯡꯕ ꯎꯕꯗ ꯄꯦꯜꯂꯗꯨꯅ ꯆꯥꯟꯗꯤ 100 ꯄꯤꯕꯤꯔꯝꯃꯤ꯫ ꯃꯁꯤ ꯎꯕꯗ ꯍꯔꯤꯌꯥꯒꯤ ꯊꯃꯣꯏꯗ ꯄ꯭ꯔꯣꯛ ꯄ꯭ꯔꯣꯛ ꯆꯥꯛꯂꯝꯃꯤ꯫ ꯉꯔꯥꯡꯇ ꯂꯥꯛꯄ ꯄꯦꯠ ꯂꯥꯎꯕ ꯈꯣꯡꯕꯤꯖꯥꯎ ꯃꯍꯥꯛꯅ ꯆꯍꯤ ꯀꯌꯥ ꯂꯩꯔꯛꯂꯕ ꯑꯩꯉꯣꯟꯗꯒꯤ ꯈꯨꯠꯁꯨꯃꯜ ꯍꯦꯟꯅ ꯐꯪꯂꯕ꯫ ꯑꯩ ꯒꯒꯟꯕꯨ ꯂꯩꯈꯥ ꯇꯥꯍꯟꯅꯕ ꯁꯤꯟꯗꯕ ꯌꯥꯗꯦ꯫ ꯃꯍꯥꯛ ꯂꯩꯕꯗꯒꯤ ꯌꯨꯝꯕꯨ ꯄꯥꯕꯨꯡꯅ ꯑꯩꯕꯨ ꯃꯤꯔꯥꯏꯔꯦ꯫ ꯑꯁꯨꯝ ꯍꯥꯏꯅ ꯃꯊꯃꯣꯏꯗ ꯈꯟꯕ ꯍꯧꯔꯛꯈꯤ꯫ ꯃꯔꯛ ꯑꯁꯤꯗ ꯑꯇꯣꯞꯄ ꯋꯥꯐꯝ ꯑꯃꯅ ꯙꯅꯤꯔꯥꯝꯒꯤ ꯃꯆꯥ ꯅꯤꯉꯣꯜ ꯑꯃꯇꯪ ꯄꯣꯛꯂꯝꯃꯤ꯫ ꯃꯃꯤꯡꯅ ꯂꯇꯥꯁꯅꯥ ꯀꯧꯏ꯫ ꯆꯨꯡ ꯐꯤꯔꯥꯜ ꯆꯥꯅ ꯐꯖꯕꯤꯅꯤ꯫ ꯃꯄꯥ ꯃꯃꯥꯅ ꯌꯥꯝꯅ ꯀꯦꯊꯣꯛꯅ ꯌꯣꯛꯆꯔꯝꯃꯤ꯫ ꯇꯁꯦꯡꯅꯃꯛ ꯔꯥꯖꯀꯨꯃꯥꯔꯤ ꯑꯃꯒꯨꯝ ꯁꯦꯟꯅꯕꯤ ꯃꯅꯥꯏꯅꯨꯕꯤ ꯐꯥꯎꯕ ꯊꯝꯗꯨꯅ ꯅꯣꯛꯅ ꯈꯦꯅ ꯅꯨꯡꯉꯥꯏꯅ ꯂꯩꯖꯕꯤ ꯂꯇꯥꯁꯅꯥꯅꯤ꯫ ꯏꯟꯈꯠꯂꯛꯄꯒꯤ ꯍꯧꯅꯁꯥ ꯋꯥꯈꯜ ꯋꯥꯔꯛꯆꯕ ꯉꯝꯗꯦ꯫ ꯒꯒꯟꯕꯨ ꯎꯕ ꯈꯨꯗꯤꯡ ꯃꯣꯃꯣꯟ ꯅꯣꯛꯆꯩ, ꯅꯨꯡꯁꯤ ꯄꯥꯎꯈꯣꯝ ꯀꯌꯥ ꯆꯟꯖꯔꯝꯃꯤ꯫ ꯑꯗꯨꯕꯨ ꯒꯒꯟꯗꯤ ꯊꯣꯏꯅ ꯌꯦꯡꯂꯨꯗꯦ꯫ ꯃꯍꯥꯛ ꯃꯤꯒꯤ ꯃꯌꯨꯝꯗ ꯊꯕꯛ ꯁꯨꯕ ꯃꯤꯑꯣꯏꯅꯤ꯫ ꯍꯨꯏꯅꯥꯎ ꯃꯆꯥ ꯆꯥꯎꯅꯕ ꯌꯣꯛꯂꯒ ꯂꯩꯇꯣꯜ ꯂꯦꯛꯄ ꯍꯥꯏꯕ ꯋꯥꯐꯝꯗꯨ ꯒꯒꯟꯅ ꯈꯪꯉꯤ꯫ ꯃꯔꯝ ꯑꯁꯤꯅ ꯃꯍꯥꯛꯀꯤ ꯊꯕꯛ ꯅꯠꯇꯕ ꯑꯇꯣꯞꯄ ꯃꯤꯠꯌꯦꯡ ꯑꯃꯠꯇ ꯊꯝꯗꯦ꯫ ꯃꯁꯤꯗꯅꯤ ꯂꯇꯥꯁꯅꯥꯅ ꯒꯒꯟꯕꯨ ꯆꯥꯎꯕꯪ ꯍꯥꯏꯅ ꯃꯤꯡꯊꯣꯜ ꯄꯤꯔꯤꯕꯁꯦ꯫ ꯂꯇꯥꯁꯅꯥ ꯑꯃꯗꯤ ꯙꯅꯤꯔꯥꯝꯅ ꯒꯒꯟꯕꯨ ꯂꯨꯅ ꯇꯧꯖꯕ, ꯊꯕꯛ ꯏꯟꯈꯥꯡ ꯈꯨꯗꯤꯡꯃꯛ ꯒꯒꯟ ꯒꯒꯟ ꯍꯥꯏꯅ ꯀꯧꯖꯕꯗꯨ ꯍꯔꯤꯌꯥ ꯇꯥꯕ ꯉꯝꯗꯦ꯫ ꯃꯁꯥꯃꯛ ꯑꯅꯥꯕ ꯃꯤꯒꯨꯝ ꯁꯨꯛꯇꯣꯛ ꯄꯩꯊꯣꯛꯄ ꯍꯧꯔꯛꯂꯝꯃꯤ꯫ ꯃꯁꯤꯗꯅꯤ ꯂꯇꯥꯁꯅꯥꯅ ꯍꯔꯤꯌꯥꯕꯨ ꯍꯦꯟꯅ ꯅꯨꯡꯁꯤꯗ꯭ꯔꯤꯕꯁꯤ꯫ ꯃꯇꯝꯅ ꯑꯁꯨꯝ ꯍꯧꯈꯤꯕꯅ ꯒꯒꯟꯁꯨ ꯁꯦꯜ ꯈꯔ ꯈꯔ ꯇꯨꯡꯁꯤꯟꯖꯔꯝꯃꯤ꯫ ꯃꯍꯥꯛꯀꯤꯗꯃꯛ ꯋꯥꯔꯛꯂꯕꯤ ꯃꯇꯩꯃ ꯑꯗꯨꯕꯨ ꯅꯤꯡꯁꯤꯡꯂꯝꯃꯤ꯫ ꯃꯊꯃꯣꯏꯗ ꯈꯜꯂꯤ, ꯑꯃꯨꯛꯇꯪ ꯃꯁꯥꯒꯤ ꯈꯨꯡꯒꯪꯗ ꯆꯠꯁꯤꯔꯥ ꯃꯈꯜꯂꯤ꯫ ꯑꯗꯨꯕꯨ ꯇꯥꯟꯖꯥ ꯐꯪꯗꯦ꯫ ꯙꯅꯤꯔꯥꯝꯅ ꯃꯇꯝ ꯆꯨꯞꯄ ꯃꯍꯥꯛꯄꯨ ꯀꯣꯏꯁꯦꯟ ꯁꯦꯟꯅꯩ꯫ ꯅꯣꯡꯃꯒꯤ ꯅꯨꯃꯤꯠ ꯑꯃꯗꯅꯤ ꯒꯒꯟ ꯃꯍꯥꯛꯅ ꯂꯩꯔꯤꯕ ꯈꯥꯡꯄꯣꯛꯁꯪ ꯑꯗꯨꯗꯒꯤ ꯙꯅꯤꯔꯥꯝꯒꯤ ꯃꯌꯨꯝꯗ ꯃꯍꯧꯁꯥꯒꯨꯝ ꯊꯕꯛ ꯁꯨꯕ ꯊꯣꯔꯛꯂꯝꯃꯤ꯫ ꯅꯨꯃꯤꯠ ꯑꯁꯤ ꯌꯥꯝꯅ ꯑꯉꯛꯄ ꯊꯧꯗꯣꯛ ꯑꯃ ꯑꯣꯏꯔꯝꯃꯤ꯫ ꯒꯒꯟꯅ ꯃꯌꯨꯝ ꯅꯤꯡꯁꯤꯡ ꯅꯤꯡꯁꯤꯡ ꯂꯥꯛꯄ ꯃꯇꯝꯗ ꯂꯝꯕꯤ ꯁꯦꯔꯥꯟ ꯇꯨꯔꯥꯟ ꯆꯠꯈꯤꯗꯨꯅ ꯎꯃꯪ ꯇꯥꯕ ꯂꯝꯕꯤꯗ ꯆꯪꯁꯤꯟꯈ꯭ꯔꯦ꯫ ꯃꯍꯥꯛꯅ ꯋꯥꯈꯜ ꯇꯥꯔꯛꯄ ꯃꯇꯝꯗ ꯎꯃꯪ ꯃꯌꯥꯏꯗ ꯂꯩꯔꯝꯂꯦ꯫ "ꯏ, ꯀꯗꯥꯏꯗꯅꯣ ꯑꯩꯅ ꯂꯩꯔꯤꯕ ꯑꯁꯤꯗꯤ? ꯑꯩꯗꯤ ꯂꯝꯕꯤ ꯂꯝꯃꯥꯡꯅꯔꯦꯗꯅ꯫ ꯍꯦꯂꯣꯏꯅ ꯄꯨꯕ ꯀꯥꯏꯗꯨꯕꯨ ꯑꯁꯨꯝꯅ ꯇꯧꯔꯤꯗ꯭ꯔꯥ?" ꯃꯤꯠꯀꯨꯞ ꯑꯁꯤꯗ ꯅꯨꯄꯤ ꯃꯆꯥ ꯑꯃꯒꯤ ꯈꯣꯟꯖꯦꯜꯗ ꯀꯅꯥꯒꯨꯝꯕ ꯑꯃꯅ ꯀꯞꯄ ꯇꯥꯔꯛꯈꯤ꯫ ꯈꯣꯟꯖꯦꯜꯗꯨꯅ ꯄꯨꯕ ꯃꯥꯏꯀꯩꯗ ꯃꯍꯥꯛ ꯌꯥꯡꯅ ꯆꯪꯁꯤꯜꯂꯤ꯫ ꯃꯍꯥꯛꯅ ꯎꯔꯛꯂꯝꯃꯤ, ꯃꯗꯨꯗꯤ ꯐꯖꯈ꯭ꯔꯕ ꯁꯖꯤ ꯃꯆꯥ ꯑꯃꯅ ꯇꯦꯡꯊꯥꯕ ꯑꯣꯏꯔꯝꯃꯤ꯫ ꯁꯖꯤ ꯃꯆꯥ ꯑꯗꯨꯅ ꯀꯞꯂꯒ ꯍꯥꯏꯔꯛꯈꯤ, "ꯍꯦ ꯇꯥꯏꯕꯪ ꯃꯤꯑꯣꯏꯕ, ꯅꯍꯥꯛꯄꯨ ꯀꯅꯥꯅꯣ? ꯑꯩ ꯁꯥꯗꯥꯟꯕꯒꯤ ꯇꯦꯟꯖꯩꯅ ꯄꯥꯟꯕꯗꯒꯤ ꯏꯈꯣꯡ ꯑꯁꯤ ꯁꯣꯛꯂꯦ꯫ ꯑꯗꯣꯝꯅ ꯅꯨꯡꯁꯤꯕꯤꯗꯨꯅ ꯑꯩꯕꯨ ꯏꯀꯣꯟ ꯐꯥꯎꯕꯗꯪ ꯊꯤꯟꯕꯤꯔꯝꯃꯨ꯫" ꯒꯒꯟꯅ ꯈꯨꯝꯃꯤ, "ꯑꯩ ꯅꯍꯥꯛꯀꯤ ꯅꯇꯦꯡ ꯁꯣꯏꯗꯅ ꯄꯥꯡꯒꯦ, ꯑꯗꯨꯕꯨ ꯁꯖꯤ ꯃꯆꯥ ꯑꯃꯅ ꯃꯤꯔꯣꯜ ꯉꯥꯡꯂꯤꯕꯁꯤꯗꯤ ꯑꯩꯗꯤ ꯆꯤꯡꯅꯗꯕ ꯉꯝꯗꯦ꯫ ꯅꯍꯥꯛ ꯍꯤꯡꯆꯥꯕꯤꯒꯤ ꯃꯌꯥ ꯑꯣꯏꯔꯝꯂꯕꯗꯤ ꯀꯝꯗꯧꯅꯤ? ꯑꯩꯒꯤ ꯃꯤꯡꯕꯨꯗꯤ ꯒꯒꯟ ꯀꯧꯖꯩ꯫" ꯁꯖꯤ ꯃꯆꯥ ꯑꯗꯨꯅ ꯈꯨꯝꯂꯝꯃꯤ, "ꯒꯒꯟ, ꯑꯩꯅ ꯋꯥꯁꯛꯇꯨꯅ ꯍꯥꯏꯔꯤꯕꯁꯤꯅꯤ꯫ ꯑꯩꯍꯥꯛ ꯍꯤꯡꯆꯥꯕꯤ ꯅꯠꯇꯦ꯫ ꯑꯩꯒꯤ ꯑꯁꯦꯡꯕ ꯁꯛꯇꯝ ꯅꯣꯡꯃ ꯁꯣꯏꯗꯅ ꯈꯪꯂꯛꯀꯅꯤ꯫ ꯅꯍꯥꯛꯅ ꯋꯥꯔꯤ ꯁꯥꯡꯊꯔꯕꯗꯤ ꯑꯩꯍꯥꯛ ꯁꯤꯕꯅ ꯍꯥꯜꯂꯒꯅꯤ꯫ ꯎꯕꯤꯗ꯭ꯔꯕꯔꯥ ꯁꯤꯟꯊꯔꯤꯕ ꯏꯈꯦꯡ ꯃꯌꯥꯝꯁꯦ?" ꯒꯒꯟ ꯌꯥꯝꯅ ꯊꯨꯅ ꯁꯖꯤ ꯃꯆꯥ ꯑꯗꯨꯕꯨ ꯄꯝꯈꯠꯂꯝꯃꯤ, ꯑꯗꯨꯒ ꯃꯍꯥꯛꯀꯤ ꯃꯌꯨꯝꯅꯤ ꯍꯥꯏꯕ ꯅꯨꯡꯒꯤ ꯁꯨꯔꯨꯡ ꯑꯃꯗ ꯊꯝꯕꯤꯔꯝꯃꯤ꯫ ꯒꯒꯟꯅ ꯁꯖꯤ ꯃꯆꯥꯒꯤ ꯑꯁꯣꯛꯄ ꯃꯈꯣꯡꯗꯨ ꯇꯦꯔꯥ ꯄꯥꯏꯕꯤ ꯃꯍꯤ ꯍꯥꯞꯇꯨꯅ ꯃꯍꯥꯛꯀꯤ ꯀꯣꯛꯆꯦꯠꯇꯒꯤ ꯃꯆꯦꯠ ꯈꯔ ꯁꯦꯒꯥꯏꯗꯨꯅ ꯑꯁꯣꯛꯄ ꯃꯐꯝꯗꯨꯗ ꯄꯨꯟꯁꯤꯟꯕꯤꯔꯝꯃꯤ꯫ ꯁꯖꯤ ꯃꯆꯥꯅ ꯍꯥꯏꯔꯛꯈꯤ, "ꯒꯒꯟ, ꯑꯩꯅ ꯅꯍꯥꯛꯄꯨ ꯊꯥꯒꯠꯆꯔꯤ꯫ ꯅꯍꯥꯛꯇꯤ ꯃꯤꯅꯨꯡꯁꯤ ꯊꯧꯖꯥꯜ ꯌꯥꯝꯅ ꯂꯩꯕ ꯃꯤꯅꯤ꯫ ꯃꯁꯤꯒꯤ ꯃꯍꯩ ꯅꯣꯡꯃ ꯁꯣꯏꯗꯅꯃꯛ ꯐꯪꯅꯤ꯫" "ꯍꯦ ꯁꯖꯤ ꯃꯆꯥ, ꯃꯁꯤꯗꯤ ꯑꯩꯒꯤ ꯇꯧꯐꯝ ꯊꯣꯛꯄꯅꯤ꯫ ꯊꯣꯏꯗꯣꯛꯅ ꯈꯟꯖꯤꯟꯖꯗꯦ꯫ ꯑꯗꯨꯒ ꯅꯍꯥꯛ ꯅꯣꯡꯃ ꯅꯤꯅꯤꯗꯤ ꯆꯠꯄ ꯈꯣꯠꯄꯁꯨ ꯉꯝꯈꯤꯔꯣꯏ꯫ ꯀꯔꯤ ꯆꯥꯗꯨꯅ ꯍꯤꯡꯒꯗꯧꯔꯤꯕ?" "ꯆꯨꯝꯃꯤ ꯅꯍꯥꯛꯅ ꯍꯥꯏꯕ꯫ ꯌꯥꯔꯕꯗꯤ ꯅꯍꯥꯛꯅ ꯑꯩꯕꯨ ꯃꯇꯝ ꯈꯔ ꯑꯁꯦꯡꯕ ꯁꯪꯒꯣꯝ ꯄꯤꯊꯛꯄꯤꯕ ꯉꯝꯒꯗ꯭ꯔꯥ?" "ꯁꯪꯒꯣꯝꯒꯤꯗꯃꯛ ꯑꯣꯏꯔꯕꯗꯤ ꯁꯖꯤ ꯃꯆꯥ ꯋꯥꯒꯅꯨ꯫ ꯑꯩꯒꯤ ꯃꯄꯨꯒꯤ ꯁꯟ ꯀꯌꯥꯃꯔꯨꯝ ꯂꯩ꯫ ꯁꯪꯒꯣꯝꯁꯨ ꯑꯩꯅ ꯁꯨꯝꯂꯤꯕꯅꯤ꯫ ꯅꯨꯃꯤꯠ ꯈꯨꯗꯤꯡ ꯅꯍꯥꯛꯀꯤ ꯁꯪꯒꯣꯝꯗꯣ ꯑꯩꯅ ꯄꯤꯅꯤ꯫" ꯑꯁꯨꯝꯅ ꯃꯈꯣꯏ ꯑꯅꯤ ꯋꯥꯔꯤ ꯀꯌꯥ ꯁꯥꯟꯅꯔꯝꯃꯤ꯫ ꯁꯖꯤ ꯃꯆꯥꯅ ꯒꯒꯟꯕꯨ ꯃꯌꯨꯝ ꯌꯧꯈꯤꯅꯕ ꯑꯁꯝꯕ ꯂꯝꯕꯤ ꯇꯥꯛꯄꯤꯔꯝꯃꯤ꯫ ꯍꯥꯏꯔꯤꯕ ꯅꯨꯃꯤꯠ ꯑꯁꯤꯗꯒꯤ ꯒꯒꯟꯅ ꯅꯨꯃꯤꯠ ꯈꯨꯗꯤꯡ ꯁꯪꯒꯣꯝ ꯈꯔ ꯈꯔ ꯈꯥꯏꯗꯣꯛꯂꯒ ꯁꯖꯤ ꯃꯆꯥ ꯑꯗꯨꯒꯤꯗꯃꯛ ꯊꯤꯟꯕ ꯆꯠꯂꯝꯃꯤ꯫ ꯅꯣꯡꯃꯗꯤ ꯃꯍꯥꯛꯅ ꯁꯪꯒꯣꯝ ꯈꯥꯏꯗꯣꯛꯄꯗꯨ ꯍꯔꯤꯌꯥꯅ ꯎꯍꯧꯔꯝꯃꯤ꯫ ꯍꯥꯟꯅꯗꯒꯤ ꯀꯂꯛ ꯀꯟꯖꯥꯎ ꯊꯣꯛꯇꯨꯅ ꯒꯒꯟꯒꯤ ꯑꯁꯣꯏꯕ ꯊꯤꯔꯤꯕ ꯍꯔꯤꯌꯥꯅ ꯍꯥꯏꯔꯛꯈꯤ, "ꯍꯥꯏ, ꯒꯒꯟ ꯍꯥꯏꯕ ꯍꯨꯔꯥꯟꯕ, ꯉꯁꯤꯗꯤ ꯃꯥꯟꯒ ꯀꯣꯟꯅꯅ ꯐꯥꯔꯦꯗꯣ꯫ ꯃꯄꯨꯅ ꯁꯥꯜꯂꯤ ꯍꯥꯏꯕꯒꯤ ꯃꯇꯤꯛ ꯁꯪꯒꯣꯝ ꯍꯨꯔꯥꯟꯗꯨꯅ ꯀꯗꯥꯏꯗ ꯊꯩꯔꯤꯕꯅꯣ? ꯑꯗꯨꯕꯨꯗꯤ ꯌꯦꯡꯉꯨ, ꯍꯣꯔꯦꯜ ꯑꯩꯅ ꯌꯨꯝꯕꯨꯗ ꯍꯥꯏꯗꯣꯛꯇꯨꯅ ꯅꯍꯥꯛꯄꯨ ꯇꯥꯟꯊꯣꯛꯍꯟꯒꯦ꯫" "ꯅꯠꯇꯦ, ꯅꯠꯇꯦ, ꯃꯔꯨꯞ ꯍꯔꯤꯌꯥ, ꯃꯗꯨꯇꯪꯗꯤ ꯍꯥꯏꯗꯣꯛꯄꯤꯒꯅꯨ꯫ ꯅꯪꯅ ꯑꯗꯨꯝ ꯇꯧꯔꯕꯗꯤ ꯀꯅꯥꯒꯨꯝꯕ ꯖꯤꯕ ꯑꯃꯒꯤ ꯊꯋꯥꯏ ꯃꯥꯡꯂꯒꯅꯤꯗꯣ꯫" "ꯖꯤꯕ ꯍꯥꯏꯕꯗꯤ ꯀꯔꯤꯅꯣ? ꯍꯨꯔꯥꯟꯕꯧ, ꯅꯪꯒꯤ ꯃꯇꯝ ꯂꯣꯏꯔꯕꯅꯤ, ꯈꯪꯉꯨ꯫" "ꯍꯔꯤꯌꯥ, ꯑꯃꯨꯛꯇ ꯇꯞꯊꯕꯤꯈꯣ꯫ ꯑꯩꯒꯤ ꯋꯥꯁꯦ ꯂꯣꯏꯕ ꯐꯥꯎꯕ ꯑꯃꯨꯛꯇ ꯇꯥꯕꯤꯈꯣ꯫ ꯑꯗꯨꯒ ꯑꯩꯕꯨ ꯁꯥꯎꯕꯤꯌꯨ, ꯆꯩꯕꯤꯌꯨ꯫" "ꯅꯪꯒꯤ ꯋꯥ ꯍꯥꯏꯕꯗꯤ ꯀꯔꯤꯅꯣ? ꯅꯪꯅ ꯌꯨꯝꯕꯨꯗ ꯁꯨꯝꯕꯗꯣ ꯑꯩꯉꯣꯟꯗꯗꯤ ꯆꯪꯂꯣꯏꯅꯦ, ꯃꯥꯙꯕ꯫" ꯍꯔꯤꯌꯥ ꯀꯔꯤꯃꯠꯇ ꯇꯥꯅꯕ ꯁꯦꯝ ꯁꯥꯔꯝꯗꯦ꯫ ꯃꯍꯥꯛꯀꯤ ꯃꯇꯧꯗ ꯒꯒꯟꯁꯨ ꯁꯥꯎꯅꯤꯡꯕ ꯍꯧꯔꯛꯂꯝꯃꯤ꯫ ꯑꯗꯨꯕꯨ ꯐꯥꯊꯔꯒ ꯁꯦꯜ ꯑꯣꯏꯅ ꯄꯤꯒꯦ ꯍꯥꯏꯔꯗꯨꯅ ꯃꯍꯥꯛꯅ ꯂꯝꯍꯥꯡꯅꯕ ꯑꯃꯗꯤ ꯑꯁꯣꯛꯄ ꯁꯖꯤ ꯊꯦꯡꯅꯕꯒꯤ ꯋꯥꯔꯤ ꯍꯔꯤꯌꯥꯗ ꯇꯝꯃꯤ꯫ ꯃꯍꯥꯛꯀꯤ ꯋꯥꯔꯤ ꯇꯥꯔꯕ ꯃꯇꯨꯡꯗ ꯍꯔꯤꯌꯥꯅ ꯍꯥꯏꯔꯝꯃꯤ, "ꯐꯔꯦꯅꯦ ꯊꯃꯣꯏꯖꯥꯎ, ꯅꯍꯥꯛꯅ ꯀꯔꯤꯁꯨ ꯂꯩꯇꯕ ꯁꯖꯤ ꯃꯆꯥ ꯑꯃꯗ ꯋꯥꯈꯜ ꯌꯥꯝꯅ ꯊꯥꯗꯔꯕꯗꯤ, ꯀꯔꯤꯒꯨꯝꯕ ꯁꯪꯒꯣꯝ ꯂꯧꯅꯤꯡꯕ ꯇꯥꯔꯕꯗꯤ, ꯑꯩꯉꯣꯟꯗ ꯅꯨꯃꯤꯠ ꯈꯨꯗꯤꯡꯒꯤ ꯆꯥꯟꯗꯤ 5 5 ꯄꯤꯗꯨꯅ ꯂꯧꯕ ꯇꯥꯕ꯫ ꯃꯁꯤꯗ ꯅꯍꯥꯛ ꯌꯥꯔꯕ꯭ꯔꯥ?" ꯃꯈꯣꯏ ꯑꯅꯤ ꯌꯥꯅꯈꯤꯕ ꯋꯥꯐꯝ ꯑꯗꯨꯅ ꯒꯒꯟ ꯅꯨꯃꯤꯠ ꯈꯨꯗꯤꯡꯒꯤ ꯍꯔꯤꯌꯥꯗ ꯁꯦꯜ ꯄꯤꯗꯨꯅ ꯁꯪꯒꯣꯝ ꯈꯔ ꯈꯔ ꯈꯥꯏꯗꯣꯛꯂꯒ ꯁꯖꯤ ꯃꯆꯥ ꯑꯗꯨꯒꯤꯗꯃꯛ ꯊꯤꯟꯕꯤꯔꯝꯃꯤ꯫ ꯑꯁꯨꯝꯅ ꯅꯨꯃꯤꯠ ꯈꯨꯗꯤꯡ ꯁꯦꯜ ꯄꯤꯊꯣꯛꯈꯤꯕꯅ ꯃꯍꯥꯛꯅ ꯃꯌꯨꯝꯗ ꯄꯨꯒꯦ ꯍꯥꯏꯗꯨꯅ ꯇꯨꯡꯁꯤꯟꯖꯕ ꯁꯦꯜ ꯑꯌꯥꯝꯕ ꯍꯔꯤꯌꯥꯒꯤ ꯑꯣꯏꯈ꯭ꯔꯦ꯫ ꯒꯒꯟ ꯍꯧꯖꯤꯛꯇꯤ ꯁꯦꯜ ꯂꯩꯇ꯭ꯔꯕꯅꯤꯅ ꯃꯌꯨꯝꯗ ꯍꯟꯕꯒꯤ ꯋꯥꯈꯜ ꯅꯣꯡꯃ ꯅꯣꯡꯃꯒꯤ ꯃꯃꯤ ꯁꯥꯝꯊꯔꯛꯂꯦ꯫ ꯃꯍꯥꯛꯀꯤ ꯑꯔꯣꯏꯕ ꯁꯦꯜ ꯄꯤꯊꯣꯛꯈ꯭ꯔꯕꯗ ꯁꯖꯤ ꯃꯆꯥ ꯑꯗꯨꯗ ꯍꯥꯏꯔꯝꯃꯤ, "ꯍꯦ ꯁꯖꯤ ꯃꯆꯥ, ꯅꯍꯥꯛ ꯑꯩꯕꯨ ꯋꯥꯔꯧꯒꯅꯨ꯫ ꯑꯩꯅ ꯅꯍꯥꯛꯀꯤꯗꯃꯛ ꯅꯨꯃꯤꯠ ꯈꯨꯗꯤꯡ ꯁꯪꯒꯣꯝ ꯄꯨꯔꯛꯂꯤꯕꯁꯤ ꯑꯩꯒꯤ ꯐꯠꯇ꯭ꯔꯕ ꯃꯔꯨꯞ ꯍꯔꯤꯌꯥꯗ ꯁꯦꯜ ꯄꯤꯗꯨꯅ ꯄꯨꯖꯔꯛꯄꯅꯤ꯫ ꯑꯗꯨꯅ ꯑꯩꯒꯤ ꯇꯨꯡꯁꯤꯟꯖꯕ ꯁꯦꯜ ꯄꯨꯝꯅꯃꯛ ꯂꯣꯏꯈꯤꯗꯨꯅ ꯃꯈꯥ ꯇꯥꯅ ꯁꯪꯒꯣꯝ ꯄꯨꯔꯛꯄ ꯉꯝꯂꯔꯣꯏꯗꯣ꯫" ꯃꯁꯤ ꯍꯥꯏꯗꯨꯅ ꯃꯃꯤꯠꯇꯒꯤ ꯃꯄꯤ ꯁꯤꯟꯊꯔꯝꯃꯤ꯫ ꯁꯖꯤ ꯃꯆꯥ ꯑꯗꯨꯅ ꯍꯥꯏꯔꯛꯂꯝꯃꯤ, "ꯒꯒꯟ, ꯅꯍꯥꯛ ꯃꯗꯨꯒꯤꯗꯃꯛ ꯋꯥꯔꯨꯔꯒꯅꯨ꯫ ꯑꯩ ꯍꯧꯖꯤꯛꯇꯤ ꯅꯥꯕ ꯐꯔꯦ꯫ ꯌꯦꯡꯉꯨ, ꯉꯁꯤꯗꯤ ꯑꯩ ꯀꯩꯅꯣꯝꯃ ꯅꯉꯣꯟꯗ ꯈꯨꯗꯣꯜ ꯑꯣꯏꯅ ꯄꯤꯒꯦ꯫" ꯃꯁꯤ ꯍꯥꯏꯗꯨꯅ ꯐꯖꯈ꯭ꯔꯕ ꯑꯉꯧꯕ ꯁꯟꯕꯤ ꯑꯃ ꯄꯨꯊꯣꯔꯛꯂꯝꯃꯤ, ꯑꯗꯨꯒ ꯍꯥꯏꯔꯛꯈꯤ, "ꯁꯟꯕꯤ ꯑꯁꯤ ꯅꯉꯣꯟꯗ ꯑꯩꯅ ꯄꯤꯔꯕꯅꯤ꯫ ꯑꯆꯝꯕ ꯁꯟꯕꯤ ꯅꯠꯇꯦ꯫ ꯊꯃꯣꯏꯗ ꯑꯃꯛꯄ ꯂꯩꯇꯕ, ꯑꯆꯨꯝꯕ ꯆꯠꯄ ꯃꯤꯑꯣꯏ ꯈꯛꯇꯅ ꯁꯟꯕꯤ ꯑꯁꯤꯒꯤ ꯁꯪꯒꯣꯝ ꯁꯨꯝꯕ ꯌꯥꯅꯤ꯫ ꯀꯂꯛꯄ ꯃꯤꯍꯧꯕ, ꯃꯕꯨꯛ ꯁꯦꯡꯗꯕ ꯃꯤꯅ ꯁꯪꯒꯣꯝ ꯑꯁꯤ ꯁꯨꯝꯕ ꯇꯥꯔꯕꯗꯤ, ꯁꯪꯒꯣꯝ ꯑꯁꯤꯒꯤ ꯃꯍꯨꯠꯇ ꯍꯨꯒꯤ ꯆꯩꯊꯦꯡ ꯐꯪꯗꯧꯔꯤꯕꯅꯤ꯫ ꯉꯁꯤꯗꯤ ꯑꯩꯒꯤ ꯑꯁꯦꯡꯕ ꯁꯛꯇꯝ ꯍꯥꯏꯔꯒꯦ꯫ ꯑꯩꯁꯤ ꯎꯃꯪ ꯑꯁꯤꯕꯨ ꯀꯣꯜꯂꯤꯕ ꯂꯥꯏꯔꯦꯝꯕꯤꯅꯤ꯫ ꯏꯆꯥꯅ ꯑꯋꯥꯕ ꯇꯥꯔꯕ ꯃꯇꯝꯗ ꯏꯃꯥꯕꯨ ꯅꯤꯡꯁꯤꯡꯂꯛꯎ꯫" ꯃꯁꯤ ꯍꯥꯏꯔꯝꯂꯒ ꯂꯥꯏꯔꯦꯝꯕꯤ ꯃꯥꯡꯊꯣꯛꯈ꯭ꯔꯦ꯫ ꯒꯒꯟ ꯍꯔꯥꯎꯅ ꯂꯥꯏꯔꯦꯝꯕꯤꯕꯨ ꯈꯨꯔꯨꯝꯖꯗꯨꯅ ꯁꯟꯕꯤꯗꯨ ꯄꯨꯗꯨꯅ ꯙꯅꯤꯔꯥꯝꯒꯤ ꯁꯪꯒꯣꯟꯗ ꯊꯝꯂꯝꯃꯤ꯫ ꯍꯥꯏꯔꯤꯕ ꯁꯟ ꯑꯁꯤ ꯇꯁꯦꯡꯅ ꯑꯉꯛꯄ ꯑꯣꯏꯔꯝꯃꯤ꯫ ꯁꯟꯕꯤ 10ꯒꯤ ꯆꯥꯡꯗ ꯁꯪꯒꯣꯝ ꯄꯨꯊꯣꯛꯄ ꯉꯝꯂꯝꯃꯤ꯫ ꯃꯔꯝ ꯑꯁꯤꯅ ꯍꯥꯟꯅꯗꯒꯤ ꯍꯦꯟꯅ ꯁꯪꯒꯣꯝ ꯄꯨꯊꯣꯛꯄ ꯎꯔꯛꯄꯗ ꯙꯅꯤꯔꯥꯝ ꯌꯥꯝꯅ ꯍꯔꯥꯎꯔꯝꯃꯤ꯫ ꯃꯊꯃꯣꯏꯗ ꯒꯒꯟꯕꯨ ꯍꯦꯟꯅ ꯅꯨꯡꯁꯤꯕ, ꯊꯥꯖꯕ ꯍꯦꯜꯂꯛꯈꯤ꯫ ꯑꯣꯏꯔꯛꯂꯤꯕ ꯃꯇꯧ ꯑꯁꯤꯗ ꯍꯔꯤꯌꯥꯅ ꯒꯒꯟꯅ ꯁꯪꯒꯣꯝ ꯁꯨꯝꯕ ꯇꯨꯃꯤꯟꯅ ꯌꯦꯡꯉꯤ꯫ "ꯏ, ꯀꯗꯥꯏꯗꯒꯤ ꯁꯟꯕꯤꯅꯣ ꯁꯤꯗꯤ? ꯐꯖꯈ꯭ꯔꯦꯗ! ꯏꯕꯨꯡꯉꯣ ꯃꯥꯙꯕ, ꯅꯪ ꯁꯤꯗꯤ ꯀꯤꯕꯨ ꯀꯤꯔꯦꯗ꯫ ꯃꯄꯨꯅ ꯆꯥꯅꯕ ꯍꯣꯠꯅꯕꯗ ꯑꯇꯣꯞꯄ ꯀꯅꯥꯒꯤ ꯁꯟꯕꯤ ꯑꯃꯨꯛ ꯍꯨꯔꯥꯟꯗꯨꯅ ꯄꯨꯔꯛꯂꯤꯕꯔꯣ? ꯅꯠꯇꯦ, ꯀꯅꯥꯗꯒꯤ ꯍꯨꯔꯥꯜꯂꯛꯄꯅꯣ ꯍꯥꯏꯕ?" "ꯏꯇꯥꯎ ꯍꯔꯤꯌꯥ, ꯑꯩꯕꯨ ꯍꯨꯔꯥꯟꯕ ꯑꯣꯏꯅ ꯎꯕꯤꯒꯅꯨ꯫ ꯑꯁꯦꯡꯕ ꯋꯥꯔꯤꯗꯣ ꯑꯩ ꯍꯥꯏꯖꯒꯦ꯫" ꯒꯒꯟꯅ ꯂꯥꯏꯔꯦꯝꯕꯤ ꯊꯦꯡꯅꯕ ꯑꯃꯗꯤ ꯁꯟꯕꯤ ꯈꯨꯗꯣꯜ ꯑꯣꯏꯅ ꯄꯤꯔꯛꯄꯒꯤ ꯋꯥꯔꯤ ꯍꯔꯤꯌꯥꯗ ꯇꯝꯃꯤ꯫ ꯍꯔꯤꯌꯥꯅ ꯃꯇꯣꯝꯇ ꯈꯜꯂꯤ, "ꯄꯪꯈ꯭ꯔꯕ ꯖꯤꯕꯅꯤ ꯒꯒꯟ ꯅꯍꯥꯛꯁꯤꯗꯤ꯫ ꯂꯥꯏꯔꯦꯝꯕꯤꯅ ꯃꯃꯜ ꯌꯥꯝꯂꯕ ꯁꯟꯕꯤ ꯑꯃ ꯄꯤꯔꯛꯄ ꯍꯥꯏꯕꯁꯦ ꯑꯄꯪꯅꯤꯅ ꯈꯟꯊꯕ ꯉꯝꯗꯦꯅꯦ ꯇꯧꯔꯤꯕꯁꯦ꯫ ꯑꯩ ꯑꯣꯏꯔꯝꯂꯕꯗꯤ ꯃꯤꯅꯥꯏꯒ ꯇꯣꯛꯊꯣꯛꯂꯒ ꯌꯨꯝꯗ ꯅꯨꯡꯉꯥꯏꯅ ꯂꯩꯒꯗꯕꯅꯤ꯫" ꯑꯗꯨꯕꯨ ꯒꯒꯟꯗ ꯍꯥꯏꯔꯝꯃꯦ, "ꯐꯔꯦ, ꯐꯔꯦ, ꯁꯦꯟꯖꯥꯎ ꯄꯥꯏꯕ ꯃꯤꯗ ꯂꯛꯁꯃꯤ ꯑꯗꯨꯝ ꯂꯥꯟꯁꯤꯜꯂꯨ꯫ ꯅꯨꯡꯉꯥꯏꯕꯗ ꯅꯨꯡꯉꯥꯏꯕ ꯍꯥꯞꯄꯨ꯫ ꯑꯩꯈꯣꯏ ꯑꯅꯤꯅ ꯃꯤꯅꯥꯏ ꯑꯣꯏꯅ ꯑꯗꯨꯝ ꯂꯩꯁꯤꯀꯣ꯫" ꯃꯈꯣꯏ ꯑꯅꯤ ꯄꯨꯟꯅ ꯅꯣꯛꯃꯤꯟꯅꯩ꯫ ꯅꯣꯡꯃꯗꯤ ꯒꯒꯟ ꯃꯁꯥ ꯉꯝꯗꯗꯨꯅ ꯙꯅꯤꯔꯥꯝꯒꯤ ꯁꯪꯒꯣꯝ ꯁꯨꯝꯕ ꯆꯠꯇꯅ ꯃꯍꯥꯛꯀꯤ ꯈꯥꯡꯄꯣꯛꯁꯪ ꯑꯗꯨꯗ ꯇꯨꯝꯗꯨꯅ ꯂꯩꯔꯝꯃꯦ꯫ ꯑꯗꯨꯒ ꯃꯆꯤꯟꯗ ꯁꯣꯜꯂꯦ, "ꯏꯇꯩꯃ, ꯍꯛꯆꯥꯡ ꯉꯝꯂꯛꯇꯕ ꯃꯤꯠꯀꯨꯞ ꯑꯁꯤꯗ ꯏꯇꯩꯃꯕꯨ ꯌꯥꯝꯅ ꯅꯤꯡꯁꯤꯡꯉꯤ꯫ ꯏꯇꯩꯃꯅ ꯅꯣꯡꯃ ꯄꯤꯖꯈꯤꯕ ꯑꯂꯨ ꯏꯔꯣꯟꯕꯗꯨ ꯌꯥꯝꯅ ꯆꯥꯅꯤꯡꯕ ꯐꯥꯎꯏ꯫ ꯑꯩꯕꯨ ꯑꯁꯨꯝꯅ ꯀꯌꯥꯝ ꯀꯨꯏꯅ ꯂꯩꯈꯤꯗꯧꯔꯤꯕꯅꯣ? ꯏꯔꯥꯏꯕꯛ ꯐꯠꯇꯕꯅ ꯇꯨꯡꯁꯤꯟꯖꯕ ꯁꯦꯜ ꯄꯨꯝꯅꯃꯛꯁꯨ ꯍꯔꯤꯌꯥꯅ ꯉꯝꯅꯃꯛ ꯂꯧꯈ꯭ꯔꯦꯗꯣ꯫" ꯃꯁꯤ ꯍꯥꯏꯗꯨꯅ ꯃꯄꯤ ꯁꯤꯟꯊꯔꯝꯃꯤ꯫ ꯁꯣꯝꯗꯅ ꯒꯒꯟ ꯂꯥꯛꯇ꯭ꯔꯕꯗ ꯁꯪꯒꯣꯝ ꯁꯨꯝꯕꯤꯅꯕ ꯂꯩꯇ꯭ꯔꯦ꯫ ꯃꯔꯝ ꯑꯁꯤꯅ ꯙꯅꯤꯔꯥꯝꯅ ꯍꯔꯤꯌꯥꯗ ꯍꯥꯏꯔꯝꯃꯤ, "ꯍꯔꯤꯌꯥ, ꯒꯒꯟ ꯉꯁꯤ ꯑꯌꯨꯛꯀꯤ ꯌꯧꯔꯛꯇ꯭ꯔꯤ꯫ ꯁꯪꯒꯣꯝ ꯁꯨꯝꯕ ꯊꯦꯡꯂꯒꯅꯤ꯫ ꯅꯍꯥꯛ ꯃꯍꯥꯛꯀꯤ ꯃꯍꯨꯠ ꯁꯤꯟꯗꯨꯅ ꯁꯪꯒꯣꯝ ꯈꯔ ꯁꯨꯝꯃꯨꯗꯅ꯫" ꯇꯥꯟꯖꯥ ꯑꯁꯤꯗ ꯂꯇꯥꯁꯅꯥ ꯊꯣꯔꯛꯂꯒ, "ꯄꯥꯕꯨꯡ, ꯍꯟꯗꯛꯀꯤ ꯇꯥ ꯒꯒꯟꯒꯤ ꯁꯪꯒꯣꯝꯁꯦ ꯃꯤꯁꯤꯡꯅ ꯌꯥꯝꯅ ꯄꯥꯝꯅꯔꯦ꯫ ꯃꯍꯥꯎꯁꯨ ꯂꯩꯕ ꯍꯦꯜꯂꯤ ꯍꯥꯏꯗꯅ ꯋꯥ ꯋꯥ ꯂꯥꯎꯅꯔꯦ꯫ ꯑꯗꯨꯅ ꯉꯁꯤ ꯑꯩꯁꯨ ꯁꯪꯒꯣꯝ ꯑꯃꯨꯛꯇ ꯊꯛꯂꯒ ꯃꯍꯥꯎ ꯌꯦꯡꯅꯤꯡꯉꯤ꯫" "ꯀꯔꯤꯒꯤ ꯃꯍꯥꯎ ꯌꯦꯡꯗꯅꯤ? ꯏꯆꯥꯅ ꯅꯣꯡ ꯐꯥꯗꯣꯛ ꯁꯪꯒꯣꯝ ꯊꯛꯅꯤꯡꯉꯤ ꯍꯥꯏꯕꯁꯤ ꯏꯄꯥꯅ ꯍꯔꯥꯎꯔꯤꯕꯅꯤꯅꯦ꯫ ꯅꯣꯡꯃꯇ ꯁꯪꯒꯣꯝ ꯊꯛꯎ ꯌꯥꯗ꯭ꯔꯕ ꯏꯆꯥꯅꯤ꯫" ꯃꯇꯥꯡ ꯑꯁꯤꯗ ꯍꯔꯤꯌꯥꯅ ꯈꯨꯝꯂꯛꯈꯤ, "ꯃꯥꯏꯕꯨꯡꯉꯣ, ꯍꯟꯗꯛ ꯁꯪꯒꯣꯝ ꯃꯍꯥꯎ ꯍꯦꯟꯅ ꯂꯩꯕꯒꯤ ꯃꯔꯝꯗꯨ ꯍꯥꯏꯖꯒꯦ꯫" ꯃꯁꯤ ꯍꯥꯏꯗꯨꯅ ꯂꯥꯏꯔꯦꯝꯕꯤꯅ ꯄꯤꯔꯛꯄ ꯁꯟꯕꯤꯗꯨ ꯎꯠꯂꯝꯃꯦ꯫ ꯑꯗꯨꯒ ꯍꯥꯏꯔꯤꯕ ꯁꯟ ꯑꯁꯤ ꯃꯍꯥꯛꯅ ꯄꯨꯔꯛꯄꯅꯤ, ꯑꯆꯝꯕ ꯁꯟꯕꯤ ꯅꯠꯇꯦ, ꯎꯃꯪꯗꯒꯤ ꯄꯨꯔꯛꯄꯅꯤ ꯍꯥꯏꯔꯕꯗ ꯑꯍꯜ ꯑꯗꯨꯅ ꯊꯥꯖꯔꯗꯨꯅ ꯍꯔꯤꯌꯥꯕꯨ ꯁꯦꯜꯒꯤ ꯁꯦꯡꯒꯥꯎ ꯑꯃ ꯃꯅꯥ ꯑꯣꯏꯅ ꯄꯤꯕꯒ ꯂꯣꯏꯅꯅ ꯊꯥꯒꯤ ꯈꯨꯠꯁꯨꯃꯜ ꯆꯥꯟꯗꯤ 50 ꯍꯦꯟꯒꯠꯂꯒꯅꯤ ꯍꯥꯏꯅ ꯍꯥꯏꯔꯝꯃꯤ꯫ ꯍꯔꯤꯌꯥꯅ ꯑꯣꯏꯗ ꯄꯥꯗꯕ ꯀꯌꯥ ꯍꯥꯏꯖꯤꯟꯗꯨꯅ ꯂꯥꯏꯔꯦꯝꯕꯤꯒꯤ ꯁꯟꯕꯤꯕꯨ ꯁꯪꯒꯣꯝ ꯁꯨꯝꯂꯝꯃꯤ ꯑꯃꯗꯤ ꯃꯖꯥ ꯏꯕꯦꯝꯃ ꯂꯇꯥꯁꯅꯥꯗ ꯁꯪꯒꯣꯝ ꯄꯤꯊꯛꯂꯝꯃꯤ꯫ ꯂꯇꯥꯁꯅꯥ ꯁꯪꯒꯣꯝꯗꯨ ꯍꯦꯛ ꯊꯛꯂꯨꯕꯗ ꯂꯩꯃꯥꯏꯗ ꯂꯣꯡꯅ ꯍꯥꯏꯊꯈ꯭ꯔꯦ꯫ ꯍꯨꯒꯤ ꯃꯩꯆꯥꯛꯅ ꯂꯩꯃꯥꯏꯗ ꯊꯔꯣ ꯊꯔꯣ ꯑꯣꯟꯗꯨꯅ ꯑꯅꯥꯕ ꯈꯥꯡꯂꯝꯃꯤ꯫ ꯑꯣꯏꯔꯛꯂꯤꯕ ꯃꯇꯧꯗꯨ ꯎꯕꯗ ꯁꯥꯎꯔꯕ ꯙꯅꯤꯔꯥꯝ ꯊꯥꯡꯁꯥꯡ ꯍꯥꯏꯒꯠꯇꯨꯅ ꯍꯔꯤꯌꯥꯕꯨ ꯃꯆꯥꯅꯨꯄꯤꯗ ꯍꯨ ꯍꯥꯞꯂꯒ ꯄꯤꯊꯛꯄꯒꯤ ꯐꯥꯔꯝꯃꯤ꯫ ꯃꯇꯧꯁꯤ ꯎꯕꯗ ꯍꯔꯤꯌꯥ ꯀꯞꯂꯗꯨꯅ ꯃꯍꯥꯛꯀꯤ ꯊꯋꯥꯏ ꯀꯟꯕꯤꯌꯨ, ꯁꯟꯕꯤꯗꯨꯒꯤ ꯃꯔꯝꯗ ꯃꯍꯥꯛ ꯈꯪꯗꯦ, ꯒꯒꯟꯅ ꯄꯨꯔꯛꯄꯅꯤ ꯍꯥꯏꯔꯝꯃꯤ꯫ ꯙꯅꯤꯔꯥꯝ ꯌꯥꯝꯅ ꯐꯤꯡꯅ ꯒꯒꯟꯒꯤ ꯈꯥꯡꯄꯣꯛꯁꯪꯗ ꯂꯥꯛꯂꯝꯃꯤ꯫ ꯊꯣꯛꯂꯤꯕ ꯊꯧꯗꯣꯛꯁꯤ ꯀꯔꯝꯅ ꯑꯣꯏꯔꯛꯈꯤꯕꯅꯣ ꯍꯪꯉꯤ꯫ ꯃꯆꯥꯅꯨꯄꯤ ꯂꯇꯥꯁꯅꯥꯕꯨꯁꯨ ꯀꯟꯕꯤꯅꯕ ꯍꯥꯏꯖꯔꯝꯃꯤ꯫ ꯙꯅꯤꯔꯥꯝꯒꯤ ꯑꯋꯥꯕ ꯃꯇꯧ ꯎꯔꯒ ꯒꯒꯟꯅ ꯍꯧꯈꯤꯕ ꯋꯥꯔꯤ, ꯍꯥꯏꯕꯗꯤ ꯁꯟꯕꯤ ꯀꯔꯝꯅ ꯐꯪꯈꯤꯕ, ꯁꯟꯕꯤ ꯑꯗꯨꯕꯨ ꯁꯪꯒꯣꯝ ꯁꯨꯝꯂꯤꯕ ꯃꯤꯑꯣꯏ ꯑꯗꯨ ꯑꯆꯨꯝꯕ ꯆꯠꯄ ꯊꯃꯣꯏ ꯁꯦꯡꯕ ꯃꯤꯑꯣꯏ ꯅꯠꯇ꯭ꯔꯕꯗꯤ ꯁꯨꯝꯕ ꯌꯥꯔꯣꯏ꯫ ꯑꯗꯨꯒ ꯁꯟꯕꯤ ꯑꯗꯨ ꯃꯍꯥꯛꯅ ꯃꯅꯥꯛꯇ ꯊꯝꯗꯕꯒꯤ ꯃꯔꯝꯗꯤ ꯙꯅꯤꯔꯥꯝꯕꯨ ꯑꯄꯣꯛꯄ ꯃꯄꯥ ꯑꯃꯒꯨꯝ ꯅꯨꯡꯁꯤꯗꯨꯅ ꯁꯪꯒꯣꯝꯒꯤ ꯄꯣꯠꯊꯣꯛ ꯍꯦꯟꯅ ꯄꯤꯅꯅꯕ ꯃꯇꯦꯡ ꯑꯣꯏꯅ ꯄꯤꯕ ꯄꯥꯝꯈꯤꯕꯅꯤ ꯍꯥꯏꯔꯛꯈꯤ꯫ ꯋꯥꯐꯝ ꯄꯨꯝꯕ ꯍꯥꯏꯔꯕ ꯃꯇꯨꯡꯗ ꯒꯒꯟꯅ ꯎꯃꯪꯒꯤ ꯂꯥꯏꯔꯦꯝꯕꯤꯕꯨ ꯊꯃꯣꯏꯗ ꯊꯥꯒꯣꯟꯅꯗꯨꯅ ꯈꯨꯔꯨꯝꯖꯕꯒ ꯂꯣꯏꯅꯅ ꯀꯧꯖꯔꯝꯃꯤ꯫ ꯈꯨꯗꯛꯇ ꯃꯁꯦꯛ ꯃꯉꯥꯜꯒ ꯂꯣꯏꯅꯅ ꯂꯥꯏꯔꯦꯝꯕꯤ ꯊꯣꯔꯛꯂꯝꯃꯤ꯫ "ꯒꯒꯟ, ꯏꯆꯥꯅ ꯅꯃꯥ ꯑꯩꯍꯥꯛꯄꯨ ꯀꯧꯕꯒꯤ ꯃꯔꯝꯗꯨ ꯍꯥꯏꯔꯣ, ꯏꯃꯥ ꯂꯥꯛꯂꯦ꯫" ꯒꯒꯟꯅ ꯃꯈꯨꯠ ꯂꯣꯟꯅꯗꯨꯅ, "ꯏꯃꯥ, ꯅꯆꯥꯒꯤ ꯑꯋꯥꯕ ꯑꯃ ꯂꯩꯔꯦ꯫ ꯏꯃꯥꯅ ꯈꯨꯗꯣꯟꯕꯤꯕ ꯁꯟꯕꯤꯗꯨ ꯑꯩꯒꯤ ꯐꯠꯇ꯭ꯔꯕ ꯃꯔꯨꯞ ꯍꯔꯤꯌꯥꯅ ꯑꯩ ꯈꯪꯍꯟꯗꯅ ꯁꯪꯒꯣꯝ ꯁꯨꯝꯗꯨꯅ ꯂꯇꯥ ꯁꯅꯥꯗ ꯄꯤꯊꯛꯂꯨꯕꯗꯒꯤ ꯑꯋꯥꯕ ꯇꯥꯔꯦ꯫ ꯑꯗꯨꯅ ꯏꯃꯥꯅ ꯆꯥꯟꯕꯤꯗꯨꯅ ꯂꯇꯥ ꯁꯅꯥꯒꯤ ꯊꯋꯥꯏ ꯑꯃꯨꯛꯇ ꯀꯟꯕꯤꯌꯨ꯫" ꯑꯁꯤ ꯍꯥꯏꯗꯨꯅ ꯂꯥꯏꯔꯦꯝꯕꯤꯕꯨ ꯈꯨꯔꯨꯝꯖꯩ꯫ "ꯒꯒꯟ, ꯊꯣꯛꯈ꯭ꯔꯕꯗꯤ ꯊꯣꯛꯈ꯭ꯔꯦ꯫ ꯏꯃꯥ ꯂꯥꯛꯂꯕꯅꯤꯅ ꯏꯆꯥꯒꯤ ꯑꯋꯥꯕ ꯂꯣꯏꯔꯒꯅꯤ꯫ ꯑꯩꯅ ꯄꯤꯔꯤꯕ ꯎꯅꯥꯁꯦ ꯂꯧꯁꯤꯜꯂꯨ꯫ ꯎꯅꯥꯁꯤ ꯁꯨꯒꯥꯏꯔꯒ ꯍꯥꯏꯔꯤꯕ ꯁꯪꯒꯣꯝ ꯑꯗꯨꯗ ꯌꯥꯟꯁꯤꯟꯗꯨꯅ ꯂꯇꯥ ꯁꯅꯥꯗ ꯑꯃꯨꯛ ꯍꯟꯅ ꯄꯤꯊꯛꯂꯣ꯫ ꯑꯋꯥꯕ ꯄꯨꯝꯅꯃꯛ ꯀꯣꯛꯂꯒꯅꯤ꯫" ꯃꯁꯤ ꯍꯥꯏꯔꯝꯂꯒ ꯂꯥꯏꯔꯦꯝꯕꯤꯗꯨꯁꯨ ꯆꯠꯈ꯭ꯔꯦ꯫ ꯙꯅꯤꯔꯥꯝ ꯑꯃꯁꯨꯡ ꯒꯒꯟ ꯎꯅꯥꯗꯨ ꯃꯍꯤ ꯁꯨꯝꯗꯨꯅ ꯁꯪꯒꯣꯝꯗ ꯍꯥꯞꯂꯒ ꯂꯇꯥ ꯁꯅꯥꯗ ꯑꯃꯨꯛ ꯍꯟꯅ ꯄꯤꯊꯛꯄꯗ ꯂꯇꯥ ꯁꯅꯥ ꯍꯥꯟꯅꯒꯨꯝ ꯋꯥꯈꯜ ꯇꯥꯔꯛꯂꯝꯃꯤ꯫ ꯊꯧꯗꯣꯛ ꯑꯁꯤꯗ ꯄꯦꯜꯂꯗꯨꯅ ꯙꯅꯤꯔꯥꯝꯅ ꯍꯥꯏꯔꯝꯃꯤ, "ꯏꯕꯨꯡꯉꯣ ꯒꯒꯟ, ꯅꯍꯥꯛꯀꯤ ꯊꯃꯣꯏꯗꯤ ꯂꯥꯏꯖ ꯏꯁꯤꯡꯒꯨꯝ ꯇꯔꯨ ꯇꯔꯨꯕꯅ ꯂꯥꯏꯔꯦꯝꯕꯤ ꯐꯥꯎꯕꯅ ꯆꯥꯜꯂꯤꯗꯣ꯫ ꯑꯩꯅ ꯈꯪꯂꯦ, ꯑꯩꯒꯤ ꯅꯥꯏꯇꯣꯝ ꯄꯣꯛꯆꯕꯤ ꯂꯇꯥ ꯁꯅꯥꯒꯤꯗꯃꯛ ꯈ꯭ꯋꯥꯏꯗꯒꯤ ꯃꯇꯤꯛ ꯆꯥꯕ ꯅꯨꯄꯥ ꯍꯥꯏꯔꯕꯗꯤ ꯅꯍꯥꯛ ꯅꯠꯇꯅ ꯃꯥꯂꯦꯝꯗ ꯂꯩꯔꯔꯣꯏ꯫ ꯌꯦꯡꯉꯨ, ꯄꯥꯕꯨꯡꯒꯤ ꯃꯁꯤꯡ ꯊꯤꯉꯝꯗ꯭ꯔꯕ ꯂꯟ ꯊꯨꯝ ꯃꯌꯥꯝꯁꯦ ꯑꯍꯜ ꯑꯣꯏꯔꯕ ꯑꯩꯅ ꯀꯌꯥꯝ ꯀꯨꯏꯅ ꯁꯦꯟꯅꯅꯤ? ꯅꯍꯥꯛ ꯂꯇꯥ ꯁꯅꯥꯕꯨ ꯂꯨꯍꯣꯡꯗꯨꯅ ꯑꯩꯒꯤ ꯏꯃꯥꯛ ꯑꯣꯏꯒꯗꯕꯅꯤ꯫" ꯋꯥꯐꯝꯁꯤ ꯇꯥꯕꯗ ꯒꯒꯟ ꯙꯅꯤꯔꯥꯝꯒꯤ ꯃꯈꯣꯡ ꯁꯣꯛꯅ ꯈꯨꯔꯨꯝꯂꯝꯃꯤ, ꯑꯗꯨꯒ ꯍꯥꯏꯔꯝꯃꯤ, "ꯄꯥꯕꯨꯡꯅ ꯑꯩꯕꯨ ꯅꯨꯡꯁꯤꯕꯤꯕ ꯅꯆꯥꯅ ꯄꯨꯟꯁꯤꯒꯤ ꯀꯥꯎꯖꯔꯣꯏ꯫ ꯑꯩꯕꯨ ꯃꯤ ꯑꯣꯏꯅꯅꯕ ꯁꯦꯝꯕꯤꯕꯁꯨ ꯄꯥꯕꯨꯡꯅꯤ꯫ ꯑꯗꯨꯕꯨ ꯃꯇꯤꯛ ꯆꯥꯗ꯭ꯔꯕ ꯑꯩꯅ ꯃꯖꯥ ꯏꯕꯦꯝꯃ ꯂꯇꯥꯕꯨ ꯀꯔꯝꯅ ꯂꯧꯒꯅꯤ? ꯋꯥꯐꯝꯗꯨ ꯑꯩꯍꯥꯛꯀꯤ ꯑꯣꯏꯅꯗꯤ ꯃꯇꯤꯛ ꯆꯥꯖꯗꯦ꯫" ꯃꯍꯥꯛꯀꯤ ꯋꯥ ꯂꯣꯏꯗ꯭ꯔꯤꯉꯩꯗ ꯂꯇꯥ ꯁꯅꯥꯅ ꯍꯥꯏꯔꯝꯃꯤ, ꯋꯥ ꯌꯥꯝꯅ ꯁꯥꯡꯊꯔꯒꯨꯝꯁꯤ꯫ ꯇꯥꯗ ꯒꯒꯟ, ꯆꯥꯎꯕꯪ, ꯑꯩꯕꯨ ꯏꯀꯥꯏ ꯈꯪꯗꯕꯤ ꯇꯥꯍꯟꯕꯤꯒꯅꯨ꯫" ꯂꯇꯥꯁꯅꯥꯒꯤ ꯋꯥꯐꯝ ꯇꯥꯕꯗ ꯙꯅꯤꯔꯥꯝ ꯅꯣꯛꯊꯣꯔꯛꯂꯝꯃꯤ꯫ "ꯋꯥ ꯂꯣꯏꯔꯦ ꯒꯒꯟ, ꯏꯔꯨꯖꯅꯤꯡꯕꯒ ꯊꯣꯡꯒ꯭ꯔꯥ ꯇꯦꯛꯄꯒ ꯆꯞ ꯃꯥꯟꯅꯈ꯭ꯔꯦ꯫" ꯑꯁꯨꯝꯅ ꯃꯈꯣꯏ ꯑꯍꯨꯝ ꯅꯣꯛꯃꯤꯟꯅꯩ꯫ ꯅꯨꯃꯤꯠ ꯈꯔꯅꯤ ꯂꯩꯔꯒ ꯒꯒꯟ ꯑꯃꯁꯨꯡ ꯂꯇꯥꯁꯅꯥ ꯆꯥꯎꯅ ꯂꯨꯍꯣꯡꯂꯝꯃꯤ꯫ ꯂꯨꯍꯣꯡꯂꯕ ꯃꯇꯨꯡꯗ ꯒꯒꯟ ꯅꯣꯡꯃ ꯃꯊꯟꯇ ꯃꯍꯥꯛꯀꯤ ꯈꯨꯡꯒꯪꯗ ꯂꯥꯛꯂꯝꯃꯤ꯫ ꯃꯇꯝ ꯑꯁꯤꯗ ꯈꯨꯜꯒꯤ ꯖꯃꯤꯟꯗꯥꯔꯅ ꯃꯍꯥꯛꯀꯤ ꯃꯌꯥꯝꯕ ꯖꯒꯠ ꯑꯃꯁꯨꯡ ꯃꯇꯩꯃ ꯒꯤꯠꯃꯂꯥꯕꯨ ꯁꯦꯜ ꯄꯨꯈ꯭ꯔꯕ ꯃꯇꯨꯡ ꯁꯦꯜ ꯁꯤꯡꯗꯕꯒꯤ ꯋꯥꯊꯣꯛꯇ ꯃꯈꯣꯏꯒꯤ ꯃꯌꯨꯝꯗꯒꯤ ꯃꯉꯛ ꯂꯥꯛꯅ ꯏꯜꯂꯒ ꯇꯥꯟꯊꯣꯔꯛꯄꯒ ꯃꯄꯥ ꯍꯦꯛ ꯆꯥꯟꯅꯔꯝꯃꯤ꯫ ꯒꯤꯠꯃꯂꯥꯅ ꯖꯃꯤꯟꯗꯥꯔꯒꯤ ꯃꯈꯣꯡ ꯀꯣꯟꯗꯨꯅ, "ꯌꯨꯝ ꯑꯁꯤꯗꯪꯗꯤ ꯂꯧꯕꯤꯒꯅꯨ, ꯑꯩꯈꯣꯏꯒꯤ ꯆꯪꯖꯐꯝ ꯂꯩꯇꯦ" ꯍꯥꯏꯅ ꯀꯞꯂꯗꯨꯅ ꯍꯥꯏꯔꯝꯃꯤ꯫ ꯑꯗꯨꯕꯨ ꯖꯃꯤꯟꯗꯥꯔꯅ ꯁꯥꯎꯅ ꯍꯥꯏꯔꯝꯃꯤ, "ꯒꯤꯠꯃꯂꯥ, ꯑꯩ ꯌꯦꯡꯕ ꯌꯥꯕ ꯌꯦꯡꯂꯕꯅꯤ꯫ ꯅꯋꯥ ꯁꯨꯅꯤꯡꯗꯕꯁꯤꯅ ꯁꯤꯡꯕ ꯀꯧꯕ ꯂꯩꯇ꯭ꯔꯦ꯫ ꯄꯣꯛꯃꯤꯟꯅꯕ ꯃꯅꯥꯎꯅꯨꯄꯥ ꯄꯤꯖꯅꯤꯡꯗꯕꯁꯦ, ꯃꯍꯥꯛꯅ ꯈꯨꯜ ꯑꯁꯤꯗ ꯂꯩꯔꯒ ꯀꯔꯤ ꯇꯧꯔꯨꯅꯤ? ꯏꯆꯥ ꯏꯁꯨꯗ ꯆꯨꯔꯨꯡꯅꯕꯅꯤ꯫ ꯅꯈꯣꯏ ꯈꯨꯜꯁꯦ ꯊꯥꯗꯣꯛꯇꯨꯅ ꯆꯠꯈ꯭ꯔꯣ꯫" ꯃꯤꯌꯥꯝꯅꯁꯨ "ꯆꯠꯄꯤꯈ꯭ꯔꯣ, ꯆꯠꯄꯤꯈ꯭ꯔꯣ" ꯂꯥꯎꯅꯔꯛꯂꯝꯃꯤ꯫ ꯃꯇꯝ ꯑꯁꯤꯗ ꯅꯤꯡꯊꯤꯖꯔꯕ ꯐꯤꯖꯦꯠ ꯂꯩꯇꯦꯡꯒ ꯂꯣꯏꯅꯅ ꯒꯒꯟꯅ ꯆꯪꯁꯤꯜꯂꯛꯇꯨꯅ ꯃꯤꯌꯥꯝꯗ ꯍꯥꯏꯔꯝꯃꯤ, "ꯃꯤꯌꯥꯝ ꯄꯨꯝꯅꯃꯛ ꯑꯃꯨꯛꯇ ꯇꯞꯊꯕꯤꯈꯣ꯫ ꯑꯩꯍꯥꯛ ꯒꯒꯟꯅꯤ꯫ ꯑꯩꯅ ꯍꯥꯏꯖꯔꯤꯕꯁꯤꯅꯤ, ꯑꯩꯒꯤ ꯏꯌꯥꯝꯕꯅ ꯂꯧꯁꯤꯟꯈꯤꯕ ꯁꯦꯜꯐꯝꯁꯤꯡꯗꯣ ꯃꯅꯥꯎ ꯑꯩꯅ ꯁꯤꯡꯖꯔꯒꯅꯤ꯫" ꯒꯒꯟꯕꯨ ꯎꯖꯕꯗ ꯒꯤꯠꯃꯂꯥ ꯅꯣꯡ ꯈꯣꯡꯕꯒꯨꯝ ꯀꯞꯂꯝꯃꯤ꯫ ꯍꯥꯏꯔꯛꯈꯤ, "ꯏꯇꯩꯃꯒꯤ ꯏꯕꯨꯡꯉꯣ, ꯅꯍꯥꯛꯄꯨ ꯂꯝꯗꯝ ꯀꯩꯗ ꯂꯩꯔꯨꯕꯒꯦ? ꯏꯅꯥꯎꯅ ꯆꯠꯈꯤꯕ ꯅꯨꯃꯤꯠ ꯑꯗꯨꯗꯒꯤ ꯅꯇꯩꯃꯗꯤ ꯊꯃꯣꯏ ꯀꯥꯏꯅ ꯍꯤꯡꯂꯛꯂꯤꯕꯅꯤ꯫ ꯅꯌꯥꯝꯕꯅ ꯄꯨꯛꯆꯦꯜ ꯁꯦꯡꯗꯕꯅ ꯃꯔꯝ ꯑꯣꯏꯔꯒ ꯅꯍꯥꯛꯀꯤ ꯅꯔꯧ ꯅꯁꯤꯡ ꯃꯨꯟꯕꯤꯈꯤꯕꯅꯤꯗꯣ꯫ ꯃꯗꯨꯒꯤ ꯄꯥꯞ ꯑꯣꯏꯅ ꯍꯧꯖꯤꯛꯇꯤ ꯑꯩꯈꯣꯏ ꯂꯩꯈꯥ ꯇꯥꯔꯦ꯫" ꯑꯁꯨꯝꯅ ꯀꯞꯂꯝꯃꯤ꯫ ꯃꯇꯝ ꯑꯁꯤꯗ ꯒꯒꯟꯅ ꯍꯥꯏꯔꯝꯃꯤ, "ꯏꯇꯩꯃ, ꯍꯧꯈ꯭ꯔꯕꯗꯤ ꯍꯧꯈ꯭ꯔꯦ꯫ ꯏꯌꯥꯝꯕꯕꯨ ꯑꯩꯅ ꯋꯥꯔꯧꯗꯦ꯫ ꯃꯍꯥꯛꯅ ꯑꯩꯕꯨ ꯇꯥꯟꯊꯣꯛꯂꯝꯗ꯭ꯔꯕꯗꯤ ꯑꯩꯍꯥꯛ ꯃꯁꯛ ꯅꯥꯏꯕ ꯃꯤ ꯑꯃ ꯑꯣꯏꯔꯝꯂꯣꯏ꯫ ꯏꯌꯥꯝꯕꯒꯤ ꯒꯒꯟ, ꯅꯌꯥꯝꯕ ꯑꯩꯕꯨ ꯉꯥꯛꯄꯤꯌꯨꯀꯣ꯫ ꯑꯐꯕ ꯃꯤꯗꯤ ꯂꯩꯇ꯭ꯔꯕ ꯀꯥꯟꯗꯇ ꯈꯪꯉꯤ ꯍꯥꯏꯕꯗꯨꯅꯤ꯫ ꯏꯅꯥꯎꯅ ꯆꯠꯈ꯭ꯔꯕ ꯃꯇꯨꯡ ꯏꯅꯥꯎꯒꯤ ꯄꯨꯛꯆꯦꯜ ꯑꯃꯗꯤ ꯐꯖꯕ ꯅꯒꯨꯜ ꯅꯌꯥꯝꯕ ꯑꯩꯍꯥꯛꯅ ꯈꯪꯂꯛꯈꯤ꯫ ꯑꯗꯨꯕꯨ ꯄꯥꯞ ꯆꯦꯜꯂꯕ ꯑꯩꯅ ꯏꯅꯥꯎꯒꯤ ꯈꯣꯡꯒꯨꯜ ꯅꯣꯡꯃꯇ ꯂꯤꯕ ꯉꯝꯈꯤꯗꯦ꯫" ꯒꯒꯟ ꯃꯌꯥꯝꯕꯕꯨ ꯀꯣꯟꯗꯨꯅ ꯀꯞꯃꯤꯟꯅꯩ꯫ ꯑꯗꯨꯒ ꯈꯨꯡꯒꯪ ꯑꯁꯤ ꯊꯥꯗꯣꯛꯂꯒ ꯃꯍꯥꯛꯀꯤ ꯃꯌꯨꯝꯗ ꯅꯨꯡꯉꯥꯏꯅ ꯑꯅꯧꯕ ꯄꯨꯟꯁꯤ ꯑꯃ ꯁꯦꯝꯂꯨꯔꯁꯤ ꯍꯥꯏꯗꯨꯅ ꯃꯌꯥꯝꯕ ꯑꯃꯗꯤ ꯃꯇꯩꯃꯗ ꯍꯥꯏꯔꯝꯃꯤ꯫ ꯃꯇꯧ ꯑꯁꯨꯝ ꯇꯧꯅ ꯄꯨꯛꯆꯦꯜ ꯁꯦꯡꯕ ꯑꯆꯨꯝꯕ ꯆꯠꯄꯒꯤ ꯃꯍꯩ ꯑꯣꯏꯅ ꯒꯒꯟꯒꯤ ꯏꯃꯨꯡꯗꯨ ꯅꯨꯡꯉꯥꯏꯅ ꯄꯥꯟꯈꯤ꯫ ꯋꯥꯔꯤꯁꯤ ꯅꯨꯡꯉꯥꯏꯕꯤꯔꯒꯗꯤ ꯂꯥꯏꯛ ꯇꯧꯕꯤꯔꯝꯃꯨ, ꯀꯃꯦꯟ ꯇꯧꯕꯤꯔꯝꯃꯨ, ꯑꯃꯗꯤ ꯆꯦꯅꯦꯜ ꯑꯁꯤꯗ ꯅꯧꯅ ꯆꯪꯕꯤꯔꯛꯄ ꯑꯣꯏꯔꯒꯗꯤ ꯁꯕꯁꯀ꯭ꯔꯥꯏꯕ ꯇꯧꯕꯤꯔꯝꯃꯨ꯫